ꯀꯗꯥꯏ ꯐꯥꯎꯕ ꯀꯃꯤꯠꯃꯦꯟ ꯁꯦ ꯄꯤꯔꯒ ꯂꯩꯒꯗꯣꯏꯅꯣ? ꯀꯌꯥꯝ ꯀꯨꯏꯅ ꯄꯤꯈꯤꯗꯣꯏꯅꯣ? ꯑꯦꯠ ꯑꯦꯅꯤ ꯀꯣꯁꯇ ꯁꯥꯟꯇꯤ ꯑꯃ ꯄꯥꯝꯃꯦ ꯍꯥꯏꯕꯗꯨꯅꯦ꯫ ꯑꯩꯈꯣꯏꯒꯤꯁꯨ ꯑꯍꯥꯟꯕꯁꯤ ꯁꯣꯂꯨꯁꯟꯒꯤ ꯄꯨꯔꯛꯅꯉꯥꯏꯒꯤ ꯃꯑꯣꯡꯗꯨꯗꯤ, ꯀꯔꯝꯕ ꯃꯑꯣꯡꯗ ꯁꯣꯂꯨꯁꯟ ꯄꯨꯔꯛꯀꯗꯒꯦ ꯍꯥꯏꯕꯗꯨꯗꯤ ꯉꯁꯥꯏꯒꯤ ꯂꯝꯗꯝꯁꯤꯒꯤ ꯁ꯭ꯇꯦꯛꯍꯣꯜꯗꯔꯁꯤꯡ, ꯒꯕꯔꯃꯦꯟꯒꯤ ꯗꯥꯏꯇ ꯂꯩꯕ, ꯒꯕꯔꯃꯦꯟꯒꯤ ꯑꯗꯒꯤ ꯑꯣꯐꯤꯁꯤꯌꯦꯜ, ꯍꯥꯏꯗꯤ ꯃꯁꯤ ꯇꯉꯥꯏ ꯐꯗꯅ ꯁꯥꯟꯇꯤ ꯄꯨꯔꯛꯅꯉꯥꯏ ꯍꯣꯠꯅꯕ ꯃꯇꯝꯗ ꯀꯅꯥ ꯀꯅꯥ ꯈꯟꯅꯔꯒ, ꯀꯅꯥ ꯀꯅꯥꯅ ꯗꯥꯏꯇ ꯈꯟꯅꯒꯗꯒꯦ ꯍꯥꯏꯕꯗꯨ ꯌꯥꯝ ꯗꯔꯀꯥꯔ ꯂꯩ꯫ ꯉꯔꯥꯡ ꯅꯍꯥꯟꯒꯤ ꯑꯩꯈꯣꯏꯒꯤ ꯉꯔꯥꯡꯒꯨꯝꯕ ꯃꯥꯜꯂꯤ, ꯑꯩꯈꯣꯏꯒꯤ ꯄꯟꯗꯕ ꯌꯥꯗꯕꯒꯤ ꯄꯟꯕꯅꯤ꯫ ꯑꯗꯣ BJPꯒꯤ ꯑꯃ ꯁ꯭ꯄꯣꯛꯁꯄꯥꯔꯁꯟ ꯑꯃ ꯑꯣꯏꯔ ꯃꯥꯅꯦ, ꯃꯥꯅ ꯍꯥꯏꯗ ꯀꯣꯡꯒ꯭ꯔꯦꯁꯅ, ꯑꯣꯄꯣꯖꯤꯁꯟꯅ ꯁꯣꯂꯨꯁꯟ ꯄꯨꯔꯛꯎ, ꯄꯨꯔꯛꯎ, ꯄꯨꯔꯛꯅꯉꯥꯏ ꯇꯧꯋꯤꯗꯤ ꯍꯥꯏ, ꯑꯗꯣ ꯀꯔꯝꯕ ꯃꯑꯣꯡꯗ ꯁꯣꯂꯨꯁꯟ ꯄꯨꯔꯛꯅꯉꯥꯏꯒꯤ ꯂꯝꯕꯤꯗꯨ ꯍꯥꯏꯕꯗꯨ ꯇꯥꯛꯄꯤꯔꯝꯗꯦ ꯍꯥꯏꯅ ꯍꯦꯛ ꯍꯥꯏ꯫ ꯑꯗꯣ ꯍꯥꯏꯗꯤ ꯔꯣꯗ ꯃꯦꯞ ꯑꯃ ꯀꯔꯝꯕ ꯃꯑꯣꯡꯗ ꯍꯥꯏꯁꯦ, ꯃꯁꯤ ꯔꯣꯗ ꯃꯦꯞ ꯇꯥꯛꯀꯗꯕꯁꯦ ꯐꯝꯃꯤꯟꯅꯔꯀꯥꯟꯗ ꯇꯥꯛꯀꯗꯧꯅꯦꯕ꯫ ꯑꯩꯈꯣꯏꯒꯤ ꯐꯦꯁꯕꯨꯛꯇ, ꯋꯥꯠꯁꯑꯦꯞꯇ ꯅꯠꯇ꯭ꯔꯒ ꯈꯕꯔꯗ ꯁꯨꯃꯥꯏꯅ ꯇꯧ, ꯁꯨꯃꯥꯏꯅ ꯇꯧ ꯑꯣꯏꯅꯗꯤ ꯍꯥꯏꯕ ꯌꯥꯔꯣꯏꯕ꯫ ꯍꯧꯖꯤꯛ ꯑꯩꯈꯣꯏꯒꯤ ꯃꯔꯨꯑꯣꯏꯅ ꯀꯣꯡꯒ꯭ꯔꯦꯁꯇ ꯂꯩꯍꯧꯔꯤꯕ ꯁꯤꯡꯁꯤꯗ ꯑꯗꯨꯝ ꯍꯥꯟꯅ ꯀꯣꯡꯒ꯭ꯔꯦꯁꯇ ꯄꯨꯟꯅ ꯆꯠꯃꯤꯟꯅꯔꯝꯕꯅ ꯑꯌꯥꯝꯕꯅꯤ꯫ ꯉꯁꯤꯒꯤ BJPꯒꯤ ꯑꯣꯏꯔꯤꯕ ꯑꯆꯧ ꯑꯁꯥꯡ ꯃꯤꯅꯤꯁꯇꯔꯁꯤꯡ ꯂꯣꯏꯅꯃꯛ, ꯑꯌꯥꯝꯕꯅ ꯍꯥꯏꯕ ꯇꯥꯔꯦ, ꯂꯣꯏꯅꯃꯛꯄꯨꯗꯤ ꯅꯠꯇꯕꯁꯨ ꯌꯥꯏ꯫ ꯑꯗꯣ ꯃꯈꯣꯏꯅ ꯑꯩꯈꯣꯏꯒꯤ ꯊꯃꯣꯏ ꯁꯦꯡꯅ ꯃꯈꯣꯏꯒꯤ ꯑꯣꯄꯟꯅꯦꯁ ꯑꯃ ꯇꯉꯥꯏ ꯐꯗꯦꯕ꯫ ꯑꯩꯈꯣꯏ ꯐꯝꯃꯤꯟꯅꯁꯤ, ꯑꯗꯨꯒ ꯀꯔꯝꯕ ꯃꯑꯣꯡꯗ ꯔꯣꯗ ꯃꯦꯞꯇꯨ ꯄꯨꯊꯣꯛꯁꯤꯒꯦ, ꯀꯔꯝꯕ ꯃꯑꯣꯡꯗ ꯋꯥꯔꯤ ꯁꯥꯟꯅꯔꯒꯗꯤ ꯅꯠꯇ꯭ꯔꯒ ꯀꯔꯝꯕ ꯁ꯭ꯇꯦꯞ ꯂꯧꯔꯒꯗꯤ ꯁꯣꯂꯨꯁꯟꯁꯤ ꯄꯨꯔꯛꯀꯗꯒꯦ ꯍꯥꯏꯕꯁꯤ ꯈꯟꯅ ꯇꯥꯟꯅꯃꯤꯟꯅꯕ ꯑꯃ ꯆꯪꯉꯦꯕ꯫ ꯑꯗꯨꯒꯤ ꯐꯝꯃꯤꯟꯅꯁꯤ, ꯈꯟꯅꯁꯤ ꯍꯥꯏꯕꯁꯤꯅ ꯁꯨꯛꯌꯥ ꯌꯥꯗꯕ, ꯑꯗꯨꯒ ꯅꯥꯀꯜ ꯑꯃꯗ ꯑꯗꯨꯝ ꯑꯩꯈꯣꯏ ꯇꯧꯒꯅꯤꯅꯦ, ꯍꯣꯠꯅꯔꯤꯅꯦ ꯍꯥꯏꯕ, ꯍꯣꯠꯅꯔꯤꯕ ꯁ꯭ꯇꯦꯞ ꯑꯗꯨ ꯀꯔꯤꯅꯣꯁꯨ ꯄ꯭ꯔꯖꯥꯗ ꯈꯪꯍꯟꯗꯕ꯫ ꯍꯧꯖꯤꯛ ꯉꯁꯤ ꯆꯍꯤ 1ꯒ ꯊꯥ 3 ꯆꯪꯉꯛꯑꯕ, ꯊꯥ 3 ꯂꯣꯏꯁꯤꯜꯂꯛꯀꯗꯧꯔꯕ, ꯃꯄꯨꯡ ꯂꯣꯏꯁꯤꯜꯂꯛꯀꯗꯧꯔꯕꯁꯤꯗ ꯑꯩꯈꯣꯏꯒꯤ ꯆꯍꯤ 1ꯒ ꯊꯥ 3 ꯍꯥꯏꯕꯁꯤ ꯅꯨꯃꯤꯠ ꯃꯁꯤꯡꯗꯗꯤ ꯌꯥꯝ ꯌꯥꯝꯈ꯭ꯔꯦꯀꯣ꯫ ꯅꯣꯡꯃ ꯅꯣꯡꯃꯁꯤ ꯔꯤꯂꯤꯐ ꯀꯦꯝꯗ ꯂꯩꯕꯁꯤꯡꯁꯤ ꯑꯍꯤꯡ ꯑꯃꯃꯝ ꯅꯨꯃꯤꯗꯥꯡ ꯑꯣꯏꯔꯛꯀꯅꯤ ꯈꯟꯕꯗ ꯈꯣꯡꯕꯥꯜ ꯂꯨꯄꯥꯟꯗꯒꯤ, ꯌꯦꯅꯈꯥ ꯂꯨꯈꯥꯗꯒꯤ ꯀꯥꯡ ꯆꯤꯛꯂꯛꯀꯅꯤ ꯈꯟꯕꯗ ꯇꯨꯝꯗꯕ ꯔꯤꯂꯤꯐ ꯀꯦꯝꯗ ꯂꯩꯕ ꯏꯟꯃꯦꯠ ꯀꯌꯥ ꯑꯃ ꯌꯥꯎꯔꯝꯒꯅꯦꯕ꯫ ꯑꯉꯥꯡ ꯁ꯭ꯀꯨꯜ ꯀꯥꯕ ꯐꯪꯉꯔꯣꯏ꯫ ꯑꯉꯥꯡꯁꯤꯡꯁꯤ ꯅꯣꯔꯃꯦꯜ ꯀ꯭ꯂꯥꯁ ꯌꯥꯎꯔꯒ, ꯑꯩꯒꯤ ꯏꯆꯥꯁꯤꯡꯁꯦ ꯀ꯭ꯂꯥꯁ ꯌꯥꯎꯔꯒ ꯃꯍꯧꯁꯥꯒꯨꯝ ꯁ꯭ꯀꯨꯜ ꯀꯥꯔꯒ, ꯁ꯭ꯀꯨꯜ ꯍꯜꯂꯛꯑꯒ ꯃꯥꯒꯤ ꯆꯥꯅꯤꯡꯕ ꯊꯛꯅꯤꯡꯕ ꯉꯥꯏꯍꯥꯛꯇꯪ ꯄꯣꯊꯥꯕ, ꯁ꯭ꯀꯨꯜ ꯍꯜꯂꯛꯑꯒ ꯃꯗꯨꯒꯤꯗꯨ ꯐꯪꯉꯔꯣꯏ ꯈꯟꯕꯗ, ꯁ꯭ꯀꯨꯜ ꯆꯠꯈ꯭ꯔꯤꯉꯩ ꯃꯅꯨꯡꯗ ꯍꯜꯂꯛꯄꯒꯤ ꯑꯃꯨꯛ ꯍꯦꯟꯅ ꯋꯥꯔꯝꯒꯅꯦ ꯃꯃꯥ ꯃꯄꯥꯅ꯫ ꯑꯗꯨꯒ ꯑꯍꯟ ꯑꯣꯏꯔꯛꯄꯁꯤꯡꯗ ꯃꯥꯒꯤ ꯃꯥꯒꯤ ꯁꯦꯄꯔꯦꯠ ꯑꯣꯏꯅ, ꯃꯥꯒꯤ ꯃꯥꯒꯤ ꯄ꯭ꯔꯥꯏꯚꯦꯁꯤ ꯂꯩꯅ ꯌꯨꯝ ꯑꯃ ꯂꯩꯕ ꯃꯇꯝꯗ, ꯃꯅꯦꯝꯕꯣꯛꯀꯤ, ꯃꯀꯨꯕꯣꯛꯀꯤ, ꯃꯇꯩꯒꯤ, ꯃꯅꯥꯎꯅꯨꯄꯥꯒꯤ, ꯃꯌꯥꯝꯕꯒꯤ ꯍꯥꯏꯅ ꯇꯣꯉꯥꯟ ꯇꯣꯉꯥꯟꯕ ꯌꯨꯝ ꯑꯃ, ꯁꯤ ꯐꯦꯃꯤꯂꯤ ꯑꯃꯗ ꯃꯥꯒꯤ ꯃꯥꯒꯤ ꯇꯣꯉꯥꯟꯕ ꯄ꯭ꯔꯥꯏꯚꯦꯁꯤ ꯂꯩꯔꯤꯕ꯫ ꯁꯤ ꯑꯃꯐꯥꯎ ꯂꯩꯇꯕꯤꯗ, ꯐꯤꯖꯦꯠ ꯐꯤꯒꯥꯏ ꯈꯔ ꯈꯟꯖꯤꯜꯂꯒ, ꯅꯠꯇ꯭ꯔꯒꯅ ꯄꯔꯗꯥ ꯐꯤ ꯈꯔ ꯈꯟꯖꯤꯜꯂꯒ, ꯅꯠꯇ꯭ꯔꯒ ꯇꯤꯟ ꯃꯅꯥ ꯈꯔ ꯈꯟꯖꯤꯜꯂꯒ ꯁꯨꯝ ꯂꯩꯒꯅꯤ ꯍꯥꯏꯅ ꯂꯩꯕ ꯇꯥꯔꯒꯗꯤ, ꯊꯥ 15 ꯂꯩꯔꯛꯄꯁꯦ, ꯁꯤꯗꯤ ꯌꯥꯝ ꯌꯦꯡꯍꯩꯗ꯭ꯔꯦꯗ, ꯌꯥꯝ ꯌꯦꯡꯍꯩꯗ꯭ꯔꯦꯕ꯫ ꯃꯗꯨꯒꯤ ꯈꯥꯡꯕ ꯋꯥꯔꯛꯄꯁꯤꯗ ꯍꯧꯖꯤꯛꯁꯨ ꯀꯃꯤꯠꯃꯦꯟ, ꯀꯃꯤꯠꯃꯦꯟ ꯑꯃ ꯍꯥꯏꯕꯁꯦ ꯀꯔꯝꯕ ꯃꯈꯜꯒꯤ ꯀꯃꯤꯠꯃꯦꯟꯅꯣ? ꯀꯗꯥꯏ ꯐꯥꯎꯕ ꯄ꯭ꯔꯦꯛꯇꯤꯀꯦꯕꯜ ꯑꯣꯏꯒꯗꯕꯅꯣ? Within how many months, how many yearsꯀꯤ ꯃꯅꯨꯡꯗ, ꯆꯍꯤꯗ ꯍꯥꯏꯔꯒꯦꯕ, ꯆꯍꯤ ꯀꯌꯥꯒꯤ ꯃꯇꯨꯡꯗ ꯁꯣꯂꯨꯁꯟꯁꯤ ꯄꯨꯔꯛꯀꯗꯒꯦ, ꯁꯥꯟꯇꯤ ꯄꯨꯔꯛꯀꯗꯒꯦ ꯍꯥꯏꯕ ꯀꯣꯏꯁꯟꯗꯨꯅꯦꯕ ꯍꯥꯏꯁꯦ꯫ ꯑꯩꯈꯣꯏꯅ ꯖꯒꯥ ꯖꯒꯥꯗ ꯁꯨꯝ ꯑꯩꯈꯣꯏꯕꯨ ꯊꯦꯡꯅꯕꯗ ꯃꯤꯁꯤꯡꯅ ꯑꯗꯨꯝ ꯍꯥꯏꯔꯦ, ꯗꯣꯜ ꯃꯥꯟꯅꯗ꯭ꯔꯁꯨ ꯅꯈꯣꯏꯅ ꯄꯨꯊꯣꯛꯏꯗꯣ ꯌꯥꯝ ꯐꯖꯩ, ꯅꯈꯣꯏꯅ ꯍꯥꯏꯔꯤꯗꯣ ꯊꯥꯒꯠꯂꯦ, ꯈꯔ ꯀꯟꯅꯕꯨ ꯍꯥꯏꯌꯨꯅ ꯍꯥꯏ꯫ ꯑꯩꯈꯣꯏꯅ ꯍꯥꯏꯅꯤꯡꯉꯥꯏ ꯂꯩꯇ꯭ꯔꯦꯗ꯫ ꯑꯩꯈꯣꯏꯅ ꯇꯤꯚꯤꯗ ꯈꯔ ꯈꯔ ꯉꯥꯡꯉꯤꯁꯤꯁꯨ ꯑꯩꯈꯣꯏꯒꯤ ꯃꯥꯌꯣꯛꯇ ꯃꯌꯥꯝ ꯑꯃ, ꯑꯩꯈꯣꯏꯒꯤ ꯑꯣꯄꯣꯖꯤꯁꯟꯁꯨ ꯃꯌꯥꯝ ꯂꯩꯔꯤꯕꯅꯤꯗꯅ, ꯀꯣꯡꯒ꯭ꯔꯦꯁꯀꯤ ꯑꯣꯄꯣꯖꯤꯁꯟ ꯍꯥꯏꯕ ꯇꯥꯔꯦ꯫ ꯁꯨꯃꯥꯏꯅ ꯑꯩꯈꯣꯏ ꯑꯍꯨꯝꯒꯤꯁꯨ ꯑꯣꯄꯣꯖꯤꯁꯟ, ꯑꯩꯈꯣꯏ ꯑꯍꯨꯝꯁꯤꯁꯨ ꯃꯣꯠ ꯃꯥꯟꯅꯔꯝꯃꯣꯏꯗꯣꯏꯅꯦꯕ, ꯃꯥꯒꯤ ꯃꯥꯒꯤ ꯋꯥꯈꯜꯂꯣꯟ ꯃꯥꯟꯅꯕ꯫ ꯑꯗꯨꯕꯨ ꯑꯩꯈꯣꯏꯅ ꯎꯒꯗꯕꯁꯤ, ꯔꯤꯂꯤꯐ ꯀꯦꯝꯗ ꯂꯩꯔꯤꯕꯁꯦ ꯗꯤꯜꯂꯤꯗꯒꯤ, ꯌꯨ.ꯄꯤꯗꯒꯤ, ꯕꯤꯍꯥꯔꯗꯒꯤ ꯂꯥꯛꯄ ꯑꯃꯠꯇꯗꯤ ꯅꯠꯇꯦꯕ꯫ ꯑꯩꯈꯣꯏꯒꯤ ꯂꯩꯃꯤꯟꯅꯔꯤꯕ ꯏꯔꯩꯆꯥꯁꯤꯒꯤ ꯏꯆꯥ ꯏꯅꯥꯎ, ꯏꯆꯤꯟ ꯏꯅꯥꯎ, ꯑꯍꯜ ꯂꯃꯟ, ꯏꯄꯥ ꯏꯃꯥ ꯁꯛꯂꯕ ꯉꯥꯛꯇꯅꯦꯕ꯫ ꯃꯈꯣꯏ ꯉꯁꯤ ꯌꯦꯡꯉꯣ, ꯑꯩꯈꯣꯏꯒꯤ ꯑꯥꯏꯗꯤꯌꯦꯜ ꯒꯔꯜ ꯀꯣꯂꯦꯖ ꯑꯈꯥꯝꯄꯥꯠꯇ ꯂꯩꯕ ꯔꯤꯂꯤꯐ ꯀꯦꯝꯒꯤꯗꯒꯤ ꯔꯦꯂꯤ ꯆꯠꯄ ꯈꯣꯠꯄ ꯃꯈꯣꯏ ꯀꯩꯒꯨꯝꯕ ꯈꯔ ꯂꯩꯕ꯭ꯔꯥ, ꯑꯗꯨꯒꯤ ꯊꯣꯛꯄ ꯃꯇꯝꯗ ꯄꯨꯂꯤꯁꯅ ꯇꯤꯌꯥꯔ ꯒ꯭ꯌꯥꯁ ꯀꯥꯞꯄ ꯈꯣꯠꯄ, ꯐꯨꯕ ꯆꯩꯕ, ꯄꯥꯎꯃꯤ ꯑꯃꯒꯤ ꯁꯣꯛꯑꯦ, ꯏ ꯇꯥꯔꯦꯅ ꯁꯣꯁꯤꯌꯦꯜ ꯃꯦꯗꯤꯌꯥꯗ ꯊꯥꯒꯠꯂꯦ꯫ ꯌꯥꯝ ꯅꯨꯡꯉꯥꯏꯇꯕꯗꯤ ꯄꯨꯂꯤꯁꯀꯤ ꯑꯦꯛꯁꯟꯗꯨ ꯏꯝꯐꯥꯜ ꯃꯌꯣꯟꯁꯤꯗꯗꯤ ꯄꯨꯂꯤꯁꯀꯤ ꯑꯦꯛꯁꯟ ꯊꯧꯅꯥ ꯐꯗꯅ ꯄꯥꯎꯃꯤ ꯃꯀꯣꯛ ꯊꯨꯒꯥꯏꯕ ꯉꯝꯃꯦꯕ꯫ ꯄꯥꯎꯃꯤ ꯃꯀꯣꯛ ꯊꯨꯒꯥꯏꯕ ꯉꯝꯃꯤ꯫ ꯑꯗꯨꯒ ꯊꯪꯅꯕꯗ ꯅꯛꯅꯅ ꯂꯩꯕ ꯑꯉꯥꯡ ꯁ꯭ꯀꯨꯜ, ꯑꯄꯤꯛ ꯑꯄꯤꯛꯄ ꯁ꯭ꯀꯨꯜ ꯀ꯭ꯂꯥꯁ, ꯁ꯭ꯀꯨꯜ ꯂꯩꯕꯁꯤꯡꯗꯨꯒꯤ ꯃꯃꯥꯡ ꯃꯈꯣꯟꯗ, ꯇꯤꯌꯥꯔ ꯒ꯭ꯌꯥꯁ ꯃꯈꯣꯟꯗ ꯑꯉꯥꯡꯁꯤꯡꯗꯨꯅ ꯁ꯭ꯀꯨꯜꯒꯤ ꯕꯦꯟꯆ ꯃꯈꯥꯗ ꯄꯥꯛꯊꯔꯒ ꯀꯨꯟꯊꯔꯒ ꯀꯞꯅꯤꯡ ꯀꯞꯅꯤꯡ ꯄꯤꯌꯧ ꯄꯤꯌꯧ ꯇꯧꯕꯗꯣ, ꯃꯆꯥ ꯑꯄꯤꯛꯄ ꯂꯩꯇ꯭ꯔꯤꯕ ꯃꯃꯥ ꯃꯄꯥꯁꯤꯡꯅ ꯈꯪꯉꯝꯗꯕꯗꯤ ꯌꯥꯏ꯫ ꯑꯄꯤꯛꯄ ꯃꯆꯥ ꯂꯩꯕ ꯃꯃꯥ ꯃꯄꯥꯁꯤꯡꯅꯗꯤ ꯊꯃꯣꯏ ꯀꯥꯏꯔꯝꯒꯅꯦꯕ꯫ ꯄꯤꯛꯂꯤꯕ ꯑꯉꯥꯡꯁꯤꯡꯗ ꯃꯗꯨꯒꯤ ꯇꯤꯌꯥꯔ ꯒ꯭ꯌꯥꯁꯀꯤ ꯃꯈꯣꯟ ꯈꯣꯟꯖꯦꯜꯗꯨ ꯇꯥꯍꯟꯕ, ꯅꯣꯡꯃꯩꯒꯤ ꯈꯣꯟꯖꯦꯜ ꯇꯥꯍꯟꯕꯁꯤ ꯑꯐꯕ ꯈꯨꯗꯝꯗꯤ ꯅꯠꯇꯦꯕ꯫ ꯃꯗꯨꯒꯤ ꯊꯧꯅꯥꯗꯣ ꯉꯁꯤ ꯏꯝꯐꯥꯜ ꯃꯌꯣꯟꯗ, ꯇꯝꯄꯥꯛꯇ, ꯄꯥꯎꯃꯤꯗ ꯐꯥꯎ ꯌꯥꯎꯅ ꯈꯨꯠ ꯊꯥꯔꯒ ꯁ꯭ꯀꯨꯜꯒꯤ ꯁꯥꯇ꯭ꯔ ꯁꯥꯇ꯭ꯔꯤꯒꯤꯗ ꯑꯀꯤ ꯇꯨꯖꯨꯡ ꯄꯣꯛꯍꯜꯂꯤꯕ ꯃꯗꯨꯒꯤ ꯅꯣꯡꯃꯩ ꯀꯥꯞꯄꯒꯤ, ꯇꯤꯌꯥꯔ ꯒ꯭ꯌꯥꯁ ꯀꯥꯞꯄꯒꯤ ꯊꯧꯅꯥꯗꯣ ꯈꯤꯇꯪ ꯍꯥꯏꯗꯣꯛꯑꯒ ꯇꯣꯔꯕꯨꯡ ꯕꯪꯂꯥ ꯍꯦꯟꯗꯣꯛꯑꯒ ꯇꯧꯕ ꯉꯝꯃꯝꯕ ꯑꯣꯏꯔꯒꯗꯤ ꯃꯅꯤꯄꯨꯔ ꯄ꯭ꯔꯖꯥꯅ ꯃꯅꯤꯄꯨꯔ ꯄꯨꯂꯤꯁꯀꯤ ꯊꯧꯅꯥ ꯍꯥꯏꯅ ꯍꯥꯏꯔꯝꯒꯅꯦꯕ꯫ ꯇꯥꯃꯣ, ꯀꯥꯡꯄꯣꯛꯄꯤ ꯌꯧꯅ ꯑꯋꯥꯡ ꯁꯦꯛꯃꯥꯏ ꯍꯦꯟꯗꯣꯛꯑꯒ ꯃꯗꯨꯒꯤ ꯊꯧꯅꯥꯗꯨ ꯌꯧꯔꯒ ꯃꯗꯨꯒꯤ ꯊꯧꯅꯥꯗꯨ ꯉꯝꯃꯝꯃꯕ꯫ ꯉꯔꯥꯡ ꯅꯍꯥꯟ ꯅꯨꯃꯤꯠ ꯈꯔꯅꯤꯒꯤ ꯃꯃꯥꯡꯗ ꯍꯥꯏꯕ ꯇꯥꯔꯦ, ꯑꯩ ꯀꯨꯏꯔ ꯃꯥꯅꯦ ꯅꯨꯃꯤꯠꯇꯤ ꯍꯥꯏꯕ, ꯃꯅꯤꯄꯨꯔꯗꯒꯤ ꯇꯣꯉꯥꯟ ꯇꯥꯅꯉꯥꯏꯗꯃꯛꯇ ꯆꯤꯡꯒꯤ ꯖꯒꯥ ꯈꯔꯗ ꯔꯦꯂꯤ ꯆꯠꯄ ꯃꯇꯝꯗꯨꯗ ꯃꯗꯨ ꯇꯛꯈꯥꯏꯕ ꯉꯝꯃꯝꯃꯒꯗꯤ ꯊꯧꯅꯥ ꯐꯅꯦꯕ꯫ ꯑꯗꯨꯕꯨ ꯉꯔꯥꯡ ꯑꯩꯈꯣꯏꯒꯤ ꯑꯣꯅꯔꯦꯕꯜ ꯆꯤꯐ ꯃꯤꯅꯤꯁꯇꯔꯅ ꯍꯥꯏꯕꯤꯈ꯭ꯔꯦ, ꯆꯤꯡꯗ ꯑꯗꯨꯝꯕ ꯁꯦꯄꯔꯦꯠ ꯗꯤꯃꯥꯟꯒꯤ ꯑꯦꯗꯃꯤꯅꯤꯁꯇ꯭ꯔꯦꯁꯟꯒꯤ ꯔꯦꯂꯤ ꯆꯠꯄ ꯈꯣꯠꯄ ꯃꯌꯥꯝꯗꯨꯗꯤ ꯑꯩꯈꯣꯏ ꯂꯩꯃꯤꯟꯅꯔꯤꯕ ꯏꯐꯨꯔꯨꯞꯆꯥ ꯃꯁꯦꯟꯅꯦꯅ ꯀꯔꯤꯝꯇ ꯑꯊꯤꯡꯕ ꯄꯤꯈꯤꯗꯕꯅꯤ, ꯑꯌꯥꯕ ꯄꯤꯕꯅꯤ ꯍꯥꯏꯔꯤꯕ꯫ ꯑꯗꯨꯒ ꯏꯝꯐꯥꯜ ꯃꯌꯣꯟꯗ ꯑꯥꯏꯗꯦꯜ ꯒꯔꯜ ꯀꯣꯂꯦꯖꯒꯤꯗ ꯔꯤꯂꯤꯐ ꯀꯦꯝꯒꯤ ꯏꯟꯃꯦꯠꯁꯤꯡꯅ ꯔꯦꯂꯤ ꯆꯠꯆꯔꯛꯄ ꯃꯇꯝꯗꯗꯤ ꯊꯪꯅꯕꯗ ꯂꯩꯕ ꯁ꯭ꯀꯨꯜꯒꯤ ꯑꯉꯥꯡꯁꯤꯡ ꯑꯀꯤ ꯇꯨꯖꯨꯡꯕ ꯌꯥꯎꯍꯟꯕꯗꯗꯤ ꯃꯅꯤꯄꯨꯔ ꯄꯨꯂꯤꯁꯅ ꯊꯧꯅꯥ ꯐꯔꯤꯗꯨ ꯑꯗꯨꯗꯅ ꯀꯔꯤꯒꯤ ꯈꯨꯗꯣꯡꯊꯤꯕ ꯑꯗꯨꯒꯨꯝꯕ ꯑꯦꯄ꯭ꯔꯤꯍꯦꯟꯁꯟ ꯄꯤꯔꯤꯕꯅꯣꯕ? ꯑꯗꯨꯅ ꯂꯥꯛꯏꯕꯁꯤ ꯆꯤꯐ ꯃꯤꯅꯤꯁꯇꯔꯒꯤ ꯀꯃꯤꯠꯃꯦꯟ ꯍꯥꯏꯕꯁꯦ ꯉꯁꯥꯏꯒꯤ ꯄ꯭ꯔꯃꯥꯟ ꯑꯃ ꯂꯩꯅꯩꯗꯅ, ꯑꯗꯨꯅ ꯁꯛꯄ ꯋꯥꯁꯛꯄꯨ ꯍꯥꯏꯕ꯭ꯔꯥ? ꯑꯗꯨꯃꯥꯏꯅ ꯄꯟꯗꯤ ꯄꯟꯖꯔꯣꯏꯒꯦ꯫ ꯋꯥꯁꯛ ꯀꯃꯤꯠꯃꯦꯟꯁꯦ ꯑꯩꯈꯣꯏ ꯋꯥꯁꯛ ꯄꯥꯝꯗꯦ, ꯀꯃꯤꯠꯃꯦꯟ ꯄꯥꯝꯗꯦ꯫ ꯄ꯭ꯔꯦꯛꯇꯤꯀꯦꯜꯂꯤ ꯊꯕꯛ ꯑꯣꯏꯅ ꯑꯣꯟꯊꯣꯛꯄꯤꯌꯣꯕ꯫ ꯑꯗꯨ ꯊꯕꯛꯇꯣ ꯍꯥꯟꯅ ꯎꯠꯄꯤꯌꯣꯕ꯫ ꯑꯣꯀꯦ, ꯑꯣꯖꯥ꯫ ꯄ꯭ꯔꯦꯛꯇꯤꯀꯦꯜ ꯑꯣꯏꯅ ꯊꯕꯛ ꯑꯣꯖꯥ, ꯍꯧꯖꯤꯛꯀꯤ ꯃꯇꯥꯡꯁꯤ ꯈꯤꯇꯪ ꯀꯩꯅꯣ ꯇꯧꯖꯔꯛꯀꯅꯤ꯫ ꯑꯣꯖꯥꯗ ꯑꯃꯨꯛ ꯑꯩ ꯊ꯭ꯔꯨ ꯇꯧꯖꯔꯛꯀꯦ꯫ CLPꯒꯤ ꯂꯤꯗꯔ ꯑꯩꯈꯣꯏꯗꯤ ꯑꯣꯀ꯭ꯔꯝ ꯏꯕꯣꯕꯤ, ꯍꯥꯟꯅꯒꯤ ꯆꯤꯐ ꯃꯤꯅꯤꯁꯇꯔꯅ ꯊꯝꯕꯤꯈꯤꯕ ꯋꯥꯐꯝ, ꯑꯗꯨꯒ ꯇꯣꯉꯥꯟ ꯇꯣꯉꯥꯟꯕ ꯑꯣꯖꯥꯅꯁꯨ ꯄꯟꯕꯤ, ꯁꯥꯏꯀꯣꯠꯇꯒꯤ ꯀꯥꯔꯛꯄ BJPꯒꯤ MLA ꯄꯥꯎꯂꯦꯟ ꯂꯥꯟꯅ ꯊꯝꯈꯤꯕ ꯋꯥꯐꯝ, ꯌꯨꯅꯤꯌꯟ ꯇꯦꯔꯤꯇꯣꯔꯤ ꯑꯍꯨꯝ ꯊꯣꯛꯄꯒꯤ ꯋꯥꯐꯝ, ꯇꯣꯉꯥꯟ ꯇꯣꯉꯥꯟꯅ ꯄꯨꯈꯠꯄ ꯌꯥꯕ, ꯅꯩꯅꯕ ꯌꯥꯕ ꯃꯔꯨꯑꯣꯏꯕ ꯋꯥꯐꯝ ꯃꯌꯥꯝ ꯑꯃ ꯂꯩꯔꯤ꯫ ꯃꯌꯥꯝ ꯑꯃ ꯂꯩꯈ꯭ꯔꯦ꯫ ꯏꯔꯥꯡꯒꯤ ꯊꯣꯛꯏꯕꯗꯅ ꯌꯦꯡꯉꯨꯕꯗ ꯑꯦꯡꯒꯜ ꯈꯨꯗꯤꯡꯃꯛꯇ ꯄꯨꯈꯠꯂꯀꯥꯟꯗ ꯑꯦꯁꯦꯝꯕ꯭ꯂꯤꯗ ꯅꯩꯅꯕ ꯃꯌꯥꯝ ꯑꯃꯁꯨ ꯂꯩꯔꯤ꯫ ꯑꯗꯨꯒ ꯑꯩꯈꯣꯏꯒꯤ ꯏꯟꯇꯔꯅꯦꯜꯂꯤ ꯗꯤꯁꯄ꯭ꯂꯦꯁ ꯄꯔꯁꯟꯁꯤꯡꯁꯤꯒꯤ ꯃꯇꯥꯡꯗ ꯁꯨꯃꯥꯏꯅ ꯄꯨꯈꯠꯂꯛꯄ, ꯑꯗꯣ ꯉꯁꯤꯃꯛꯁꯨ ꯑꯣꯖꯥꯅ ꯃꯃꯥꯡꯗ ꯄꯟꯕꯤꯈꯤꯕ ꯑꯩꯈꯣꯏ ꯑꯀꯥꯝꯄꯥꯠꯀꯤ ꯁꯤꯗ ꯊꯣꯛꯈꯤꯕ ꯏꯔꯥꯡ, ꯎꯪꯈꯠꯅꯕꯒꯤ ꯊꯣꯛꯈꯤꯕ ꯏꯔꯥꯡ, ꯑꯁꯣꯛ ꯑꯄꯟ ꯃꯌꯥꯝ ꯑꯃ ꯅꯪꯈꯤꯕ, ꯏꯚꯟ ꯄꯥꯎꯃꯤ ꯐꯥꯎꯕ ꯁꯣꯛꯈꯤꯕꯒꯤ ꯃꯌꯥꯝ ꯇꯧꯕ ꯁꯤꯒꯤ ꯄꯣꯠꯁꯨ ꯂꯩꯔꯦ꯫ ꯑꯗꯨꯃꯥꯏꯅ ꯁꯤꯒꯨꯝꯕ ꯃꯇꯝꯁꯤꯗ ꯁꯤꯒꯨꯝꯕ ꯑꯃ ꯁꯥꯒꯠꯄꯁꯦ, ꯃꯁꯤ ꯑꯐꯕꯗꯤ ꯅꯠꯇꯦ ꯍꯥꯏꯕꯒꯤ ꯄꯣꯠ, ꯑꯗꯨꯒꯨꯝꯕꯒꯤ ꯀꯩꯅꯣ ꯑꯗꯨꯝ ꯊꯝꯕꯤꯔꯦ꯫ ꯀꯃꯥꯏꯅ ꯊꯝꯕꯤꯅꯤꯡꯉꯤ ꯁ꯭ꯋꯥꯏ ꯑꯦꯔꯤꯌꯥꯁꯦ ꯇꯨꯅ ꯄꯨꯟꯅ ꯌꯦꯡꯀꯥꯟꯗ, ꯁꯥꯔ? ꯃꯁꯤ ꯍꯧꯖꯤꯛ ꯉꯔꯥꯡ ꯑꯩꯈꯣꯏꯒꯤ ꯑꯣꯅꯔꯦꯕꯜ CLPꯅꯁꯨ ꯍꯥꯏꯔꯤꯕꯗꯨꯗꯤ, ꯕꯖꯦꯠ ꯁꯦꯁꯟꯁꯤꯗ ꯋꯥꯠꯑꯦꯚꯔ ꯄꯥꯁ ꯇꯧꯒꯗꯕꯁꯤ, ꯃꯦꯖꯣꯔꯤꯇꯤꯁꯤ ꯌꯥꯝ ꯆꯥꯎꯅ BJPꯅ ꯑꯃꯗꯤ BJP ꯁꯧꯒꯠꯄꯁꯤꯡꯅ ꯆꯥꯎꯅ ꯑꯦꯕꯁꯣꯂꯨꯠ ꯃꯦꯖꯣꯔꯤꯇꯤ ꯃꯈꯣꯏ ꯂꯩꯕꯅꯤ꯫ ꯑꯗꯣ ꯑꯩꯈꯣꯏ ꯑꯣꯄꯣꯖꯤꯁꯟꯗ ꯂꯩꯕ ꯃꯉꯥꯁꯤꯅ ꯀꯩꯁꯨ ꯃꯗꯨ ꯌꯦꯠꯂꯒꯁꯨ ꯌꯥꯅꯤꯡꯗꯕ ꯍꯥꯏꯔꯁꯨ ꯑꯗꯨꯝ ꯅꯝꯗꯅ ꯄꯥꯁ ꯇꯧꯈ꯭ꯔꯗꯕ ꯄꯣꯠꯅꯤ꯫ ꯑꯗꯨꯒꯤ ꯁꯔꯨꯛꯄꯨꯗꯤ ꯃꯗꯨꯒꯤ ꯕꯖꯦꯠ ꯁꯦꯁꯟꯁꯤꯡꯗꯨꯗꯤ ꯌꯥꯝ ꯊꯨꯅ ꯊꯨꯅ ꯄꯥꯁ ꯇꯧꯒꯗꯕ ꯂꯥꯏꯔꯤꯛꯁꯤꯡꯗꯨ ꯂꯣꯏꯁꯤꯜꯂꯁꯤ꯫ ꯑꯗꯨꯒ ꯍꯧꯖꯤꯛ ꯍꯧꯖꯤꯛ ꯔꯤꯂꯤꯐ ꯀꯦꯝꯗ ꯂꯩꯕꯁꯤꯡꯁꯤꯒꯤ ꯆꯞ ꯆꯥꯕ ꯈꯤꯇꯪ ꯄꯣꯂꯤꯁꯤ ꯑꯃ ꯈꯟꯅꯁꯦ ꯍꯥꯏꯕꯅꯦꯕ꯫ ꯔꯤꯂꯤꯐ ꯀꯦꯝꯗ ꯂꯩꯕꯁꯤꯡꯁꯤꯒꯤ ꯁꯨꯝ ꯈꯟꯅꯗ꯭ꯔꯒ ꯑꯩꯈꯣꯏ ꯑꯦꯁꯦꯝꯕ꯭ꯂꯤ ꯐꯝꯃꯤ, ꯑꯩꯈꯣꯏ ꯑꯗꯨ ꯗꯤꯜꯂꯤꯗ ꯆꯠꯂꯤ, ꯑꯩꯈꯣꯏ ꯑꯗꯨ ꯇꯧꯔꯤ ꯍꯥꯏꯅ ꯂꯩꯕꯗꯨꯅ ꯊꯥ 15 ꯁꯨꯝ ꯂꯩꯔꯛꯄꯁꯤ ꯔꯤꯂꯤꯐ ꯀꯦꯝꯗ ꯂꯩꯕ ꯃꯤꯁꯤꯡꯅꯗꯤ ꯅꯈꯣꯏ ꯑꯗꯨꯝ ꯅꯨꯡꯉꯥꯏꯅ ꯅꯈꯣꯏ ꯈꯛꯀꯤ, ꯅꯈꯣꯏꯗꯤ ꯇꯣꯂꯣꯞ ꯐꯪꯉꯤ, ꯑꯦꯂꯥꯋꯦꯟꯁ ꯐꯪꯉꯤ, ꯅꯈꯣꯏꯗꯤ ꯋꯥꯠꯑꯦꯚꯔ ꯅꯈꯣꯏꯒꯤ MLAꯁꯤꯡꯒꯤ, ꯃꯤꯅꯤꯁꯇꯔꯒꯤ ꯐꯪꯐꯝ ꯊꯣꯛꯄ ꯂꯣꯏ ꯐꯪꯉꯤ꯫ ꯑꯗꯣ ꯑꯩꯈꯣꯏꯗꯤ ꯀꯔꯤꯃꯠꯇ ꯈꯟꯅꯕꯤꯗ꯭ꯔꯦ ꯍꯥꯏꯕꯁꯤ ꯃꯆꯤꯟꯅ ꯍꯥꯏꯕ ꯉꯝꯖꯗ꯭ꯔꯁꯨ ꯃꯣꯏꯗꯤ ꯊꯃꯣꯏꯗ ꯐꯥꯎꯕꯗꯣ ꯑꯩꯈꯣꯏ ꯈꯪꯐꯝ ꯊꯣꯛꯑꯦꯕ꯫ ꯁꯤꯒꯨꯝꯕ ꯋꯥꯐꯝ ꯄꯨꯊꯣꯛꯄꯁꯤꯗꯁꯨ ꯑꯃꯨꯛꯀ ꯄꯣꯂꯤꯇꯤꯛꯁ ꯇꯧꯕꯤꯔꯛꯀꯅꯨ ꯍꯥꯏꯔꯒꯗꯤ ꯄꯣꯂꯤꯇꯤꯛꯁꯁꯤ ꯀꯅꯥꯅ ꯇꯧꯔꯤꯅꯣ? ꯑꯀꯥꯝꯄꯥꯠꯀꯤ ꯉꯁꯤ ꯇꯧꯔꯤꯕ ꯊꯧꯗꯣꯛ ꯊꯣꯛꯏꯕ ꯑꯥꯏꯗꯤꯌꯦꯜ ꯒꯔꯜ ꯀꯣꯂꯦꯖꯀꯤ ꯃꯅꯥꯛ ꯑꯗ ꯂꯩꯕ ꯔꯤꯂꯤꯐ ꯀꯦꯝꯞꯁꯤꯡꯗ ꯏꯟꯃꯦꯠꯁꯤꯡꯅ ꯔꯦꯂꯤ ꯆꯠꯀꯦ ꯈꯣꯠꯀꯦꯅ ꯇꯧꯔꯛꯏꯕ, ꯍꯣꯏ, ꯃꯣꯏ 144 ꯌꯥꯎꯕ꯭ꯔꯥ, ꯊꯨꯒꯥꯏꯕ꯭ꯔꯥ, ꯊꯨꯒꯥꯏꯗꯕ꯭ꯔꯥ, ꯄꯥꯟꯗꯝ ꯑꯃꯒꯤ ꯂꯥꯛꯄ ꯃꯇꯝꯗꯗꯤ 144, 194 ꯐꯥꯎꯕ ꯃꯋꯥ ꯂꯧꯗꯦꯅ ꯆꯠꯈꯤꯕ ꯄ꯭ꯔꯣꯇꯦꯁ ꯃꯌꯥꯝ ꯂꯩꯈ꯭ꯔꯦꯕ ꯃꯅꯤꯄꯨꯔꯗ꯫ ꯃꯅꯤꯄꯨꯔꯗ ꯄ꯭ꯔꯣꯇꯦꯁ ꯃꯈꯜ ꯃꯌꯥꯝ ꯑꯃ ꯂꯩꯈ꯭ꯔꯦꯕ꯫ ꯖꯨꯟ 19ꯒꯤ ꯊꯣꯛꯈꯤꯕ ꯃꯇꯝꯗ ꯁꯤꯖꯐꯥꯌꯔꯒꯤ ꯃꯇꯥꯡꯗ ꯆꯠꯈ꯭ꯔꯤꯗꯨꯕꯨ 144 ꯊꯝꯃꯒ ꯀꯟꯇ꯭ꯔꯣꯜ ꯇꯧꯈꯤꯕ꯭ꯔꯣꯕ? ꯃꯌꯥꯝꯒꯤ ꯏꯍꯧ ꯍꯥꯏꯁꯤ ꯂꯥꯛꯄ ꯀꯥꯟꯗꯗꯤ ꯑꯗꯨ ꯇꯝꯄꯥꯛꯇ ꯇꯔꯕ 144ꯒꯤ ꯀꯣꯏꯁꯟꯁꯤ ꯑꯦꯔꯥꯏꯁ ꯇꯧꯔꯤꯁꯦ? ꯆꯤꯡꯒꯤ ꯖꯒꯥꯗꯗꯤ 144 ꯀꯣꯏꯁꯟ ꯊꯝꯕ ꯉꯝꯗꯕ꯭ꯔꯥ? ꯆꯤꯡꯒꯤ ꯂꯝꯗꯗꯤ, ꯆꯤꯡꯒꯤ ꯂꯝꯗꯅ ꯐ꯭ꯔꯤ ꯊꯥꯗꯣꯛꯄ, ꯐ꯭ꯔꯤ ꯍꯦꯟꯗ, ꯄꯨꯂꯤꯁꯅ ꯀꯔꯤꯝꯇ ꯇꯧ ꯉꯝꯗꯕ꯫ ꯇꯝꯄꯥꯛꯇꯅ 144 ꯊꯝꯒꯅꯤ, ꯀꯔꯤꯝꯇ ꯋꯥ ꯉꯥꯡ ꯌꯥꯔꯣꯏ, ꯃꯤꯒꯤ ꯀꯩꯒꯨꯝꯕ ꯈꯔ ꯐꯣꯡꯗꯣꯛꯄ ꯌꯥꯔꯣꯏ꯫ ꯌꯦꯁ, ꯀꯩꯒꯨꯝꯕ ꯔꯦꯂꯤ ꯆꯠꯂꯤꯕꯁꯤꯡꯗꯨꯅ ꯚꯥꯏꯑꯣꯂꯦꯟꯠ ꯑꯣꯏꯕ ꯊꯕꯛ ꯌꯥꯝꯅ ꯇꯧꯔꯛꯑꯕ, ꯃꯗꯨꯅ ꯂꯣ ꯑꯦꯟ ꯑꯣꯔꯗꯔꯗ ꯌꯥꯝ ꯆꯥꯎꯅ ꯀꯥꯏꯒꯗꯕ ꯑꯣꯏꯔꯒꯗꯤ, ꯃꯗꯨꯗꯤ ꯇꯧꯕꯤꯒꯅꯨ ꯍꯥꯏꯅ ꯁ꯭ꯇꯦꯠ ꯄꯨꯂꯤꯁꯅ, ꯁꯦꯟꯇ꯭ꯔꯦꯜ ꯐꯣꯔꯁꯅ ꯊꯤꯡꯕ, ꯀꯟꯇ꯭ꯔꯣꯜ ꯇꯧꯕꯁꯤ ꯍꯧꯅ ꯁꯥꯅꯦꯕ꯫ ꯑꯗꯨꯕꯨ ꯀꯟꯇ꯭ꯔꯣꯜ ꯇꯧꯔꯤꯅꯤ ꯍꯥꯏꯗꯅꯁꯨ ꯁ꯭ꯀꯨꯜꯒꯤ ꯄꯤꯛꯈ꯭ꯔ ꯄꯤꯛꯈ꯭ꯔꯕ ꯑꯉꯥꯡ, ꯆꯍꯤ 3, 4, 5, 6ꯀꯤ ꯑꯉꯥꯡꯁꯤ ꯁ꯭ꯀꯨꯜ ꯇꯝꯕ, ꯁ꯭ꯀꯨꯜ ꯃꯅꯥꯛ ꯑꯗꯨꯗ ꯇꯤꯌꯥꯔ ꯒ꯭ꯌꯥꯁ ꯁꯦꯜ ꯀꯥꯞꯁꯤꯜꯂꯒ ꯇꯧꯕ, ꯑꯗꯨꯁꯨ ꯑꯃꯨꯛꯀ ꯑꯦꯁꯦꯝꯕ꯭ꯂꯤ ꯃꯅꯨꯡꯗ ꯁꯣꯝꯗ ꯐꯝꯃꯤ, ꯑꯩꯈꯣꯏꯒꯤ MLA ꯃꯉꯥꯅ ꯐꯝꯃꯤ, ꯃꯈꯣꯏꯒꯤ BJPꯒꯤ MLA, minister, chief minister ꯂꯣꯏꯅꯃꯛ ꯑꯦꯁꯦꯝꯕ꯭ꯂꯤ ꯐꯝꯃꯤꯟꯅꯔꯤꯉꯩꯗ ꯑꯗꯨꯗ ꯔꯦꯂꯤ ꯆꯠꯄꯗꯨꯗꯁꯨ ꯄꯣꯂꯤꯇꯤꯛꯁ ꯇꯧꯕꯤꯔꯛꯀꯅꯨ ꯍꯥꯏꯕꯒꯤ ꯋꯥꯍꯩꯁꯦ, ꯁꯤꯗꯤ ꯀꯔꯝꯕ ꯇꯥꯝꯗ ꯑꯩꯈꯣꯏꯅ, ꯀꯔꯝꯕ ꯇꯥꯝꯗ ꯍꯥꯏꯁꯤꯒꯦ ꯈꯪꯗ꯭ꯔꯦ꯫ ꯑꯩ ꯍꯥꯏꯗꯤ ꯇꯥꯏꯅꯐꯝꯁꯤ ꯑꯣꯄꯣꯖꯤꯁꯟꯁꯦ ꯑꯗꯨꯛ ꯃꯇꯤꯛ ꯀꯤꯔ ꯃꯥꯜꯂꯦꯕ ꯔꯨꯂꯤꯡꯅ꯫ ꯑꯣꯄꯣꯖꯤꯁꯟꯒꯤ ꯃꯉꯥꯈꯛ ꯂꯩꯖꯕꯁꯦ, 60ꯒꯤ ꯃꯅꯨꯡꯗ ꯃꯉꯥꯁꯤꯗ 55ꯅ ꯀꯤꯕꯒꯤ ꯐꯤꯕꯝꯅꯦꯕ꯫ ꯀꯩꯒꯤꯅꯣ ꯍꯥꯏꯕꯗ, 55 ꯍꯥꯏꯕ ꯑꯔꯊꯗꯤ ꯀꯨꯀꯤꯒꯤ MLA 10ꯗꯨꯁꯨ ꯃꯈꯣꯏꯒ ꯄꯨꯟꯅ ꯋꯥꯛ ꯇꯧꯃꯤꯟꯅꯔꯤꯑꯕ꯫ ꯉꯁꯥꯏ ꯇꯥꯃꯣ ꯇꯣꯝꯆꯥꯅ ꯍꯥꯏꯕꯤꯔꯤꯕ, ꯑꯝꯐꯥꯏ ꯔꯦꯁꯄꯦꯛꯇꯦꯠ ꯄ꯭ꯔꯁꯤꯗꯦꯟ ꯍꯥꯏꯕꯤꯕ, ꯄꯥꯎꯂꯤꯂꯟ ꯑꯗꯨ ꯑꯗꯨꯅ ꯍꯥꯏꯔꯣ, ꯃꯣꯏ ꯃꯁꯦꯟꯒꯤ BJPꯒꯤ MLAꯅꯦꯕ꯫ ꯅꯣ, ꯅꯪꯅ ꯑꯗꯨꯝꯕ ꯃꯅꯤꯄꯨꯔ ꯀꯥꯏꯕ ꯌꯥꯕ ꯋꯥ ꯉꯥꯡꯕ꯭ꯔꯥ ꯌꯥꯕ? ꯅꯪꯒꯤ ꯃꯊꯛꯇ ꯅꯪ ꯀꯩꯒꯨꯝꯕ ꯗꯤꯁꯤꯄ꯭ꯂꯤꯅꯔꯤ ꯂꯧꯈꯠꯀꯅꯤ ꯍꯥꯏꯅ꯫ ꯍꯣꯏ, ꯃꯈꯣꯏ ꯂꯧꯈꯠꯇ꯭ꯔꯤꯁꯤ ꯀꯩꯒꯤꯅꯣꯕ? ꯀꯣꯡꯒ꯭ꯔꯦꯁꯀꯤ MLA ꯃꯉꯥꯗ ꯑꯗꯨꯛ ꯌꯥꯝꯅ ꯀꯤꯒꯗꯧ ꯂꯩꯔꯒꯗꯤ ꯀꯣꯡꯒ꯭ꯔꯦꯁꯇ ꯁꯥꯁꯣꯟ ꯁꯤꯟꯅꯕꯤꯔꯣ꯫ ꯑꯗꯨꯗꯤ ꯅꯠꯇꯕꯤꯗ ꯁꯥꯁꯣꯟꯅ ꯃꯈꯣꯏꯅ ꯄꯥꯏꯁꯜꯂꯒ ꯃꯈꯣꯏꯒꯤ ꯄꯣꯂꯤꯁꯤꯗ ꯃꯦꯇꯔꯗ ꯁꯣꯏꯔꯛꯄꯗꯨꯗ ꯇꯥꯏꯅꯐꯝꯅꯁꯨ ꯀꯣꯡꯒ꯭ꯔꯦꯁꯇ, ꯑꯣꯄꯣꯖꯤꯁꯟꯗ ꯄꯣꯂꯤꯇꯤꯛꯁ ꯇꯧꯕꯤꯒꯅꯨ, ꯄꯣꯂꯤꯇꯤꯛꯁ ꯇꯧꯕꯤꯒꯅꯨ꯫ ꯅꯠꯇꯦ, ꯔꯤꯂꯤꯐ ꯀꯦꯝꯞꯇ ꯂꯩꯕ ꯃꯤꯁꯤꯡꯅ ꯄꯦꯟꯗꯕꯒꯤ ꯋꯥ ꯐꯣꯡꯗꯣꯛꯑꯁꯨ ꯄꯣꯂꯤꯇꯤꯛꯁ ꯇꯧꯕꯤꯒꯅꯨ ꯍꯥꯏꯕ, ꯁꯥꯟꯇꯤ ꯄꯨꯔꯛꯅꯉꯥꯏ ꯍꯣꯠꯅꯕꯤꯌꯨ ꯍꯥꯏꯕꯁꯨ ꯄꯣꯂꯤꯇꯤꯛꯁ ꯇꯧꯕꯤꯒꯅꯨ ꯍꯥꯏꯕ, ꯄ꯭ꯔꯥꯏꯝ ꯃꯤꯅꯤꯁꯇꯔ ꯎꯅꯩ ꯎꯅꯗꯦꯅ ꯅꯥꯈꯩ ꯁꯦꯡꯗꯕ ꯄꯣꯠꯇꯨꯁꯨ ꯄ꯭ꯔꯥꯏꯝ ꯃꯤꯅꯤꯁꯇꯔ ꯎꯅꯔꯒꯗꯤ ꯎꯅꯕꯒꯤ ꯋꯥꯐꯝ ꯊꯝꯕꯤꯌꯨ ꯍꯥꯏꯕꯗꯨꯁꯨ ꯄꯣꯂꯤꯇꯤꯛꯁ ꯇꯧꯕꯤꯒꯅꯨ ꯍꯥꯏꯕ꯫ ꯊꯕꯛ ꯈꯨꯗꯤꯡꯃꯛꯁꯤ ꯂꯣꯠꯅ ꯂꯣꯠꯅ ꯇꯧꯈꯤꯕ ꯑꯗꯨꯅ ꯉꯁꯤꯗꯤ ꯑꯔꯣꯠꯄꯗꯨ ꯃꯊꯤ ꯐꯣꯡꯕ ꯀꯥꯟꯗꯅꯦꯕ ꯑꯩꯈꯣꯏ ꯃꯅꯤꯄꯨꯔꯗ ꯉꯁꯤ ꯑꯋꯥꯕ ꯇꯥꯔꯤꯁꯦ꯫ ꯌꯥꯅꯉꯩ ꯃꯇꯝꯗꯅ ꯀꯣꯡꯒ꯭ꯔꯦꯁꯀꯤ ꯂꯨꯆꯤꯡꯕ ꯀꯣꯡꯒ꯭ꯔꯦꯁꯀꯤ ꯃꯇꯝꯗ CLP ꯏꯕꯣꯕꯤꯅ ꯆꯤꯡꯗ ꯆꯠꯄ ꯉꯝꯈꯤꯗꯦ ꯀꯣꯡꯒ꯭ꯔꯦꯁꯇꯤ, ꯁꯤꯕꯨ ꯁꯔꯀꯥꯔ ꯂꯩꯕ꯭ꯔꯥ ꯍꯪꯈꯤꯕꯗꯨꯅ ꯉꯁꯤꯗꯤ ꯆꯤꯡꯒ ꯇꯝꯒ ꯃꯔꯤ ꯄꯨꯔꯥ ꯊꯥꯗꯠꯅꯕꯅꯦꯕ꯫ ꯆꯠꯄꯒꯤ ꯋꯥꯗꯤ ꯑꯁꯥꯗꯤ ꯌꯥꯝ ꯊꯥꯞꯈ꯭ꯔꯦꯕ꯫ ꯇꯧꯕꯤꯒꯅꯣꯕ꯫ ꯑꯩꯈꯣꯏꯅꯅꯦ, ꯃꯤꯉꯣꯟꯗ ꯅꯣꯛꯅꯕꯗ ꯑꯩꯈꯣꯏꯗ ꯆꯨꯔꯨꯡꯕ ꯍꯥꯏꯕ ꯑꯃꯁꯨ ꯂꯩꯕꯅꯦꯕ꯫ ꯃꯄꯨ ꯂꯩꯕꯅꯤꯀꯣ, ꯁꯦꯝꯕꯤꯕ ꯃꯄꯨ ꯂꯩꯕꯅꯤ꯫ ꯑꯩꯈꯣꯏ ꯇꯥꯏꯁꯟꯅꯐꯝꯁꯤ ꯌꯥꯝ ꯂꯥꯟ ꯂꯥꯟꯅ ꯇꯥꯏꯁꯟꯅꯔꯣꯏꯁꯦꯕ꯫ ꯇꯥꯏꯁꯟꯅꯕꯗ ꯀꯩ ꯀꯥꯟꯅꯩ? ꯑꯗꯨ ꯇꯥꯏꯁꯟꯅꯔꯨ ꯍꯨꯟꯗꯣꯛ ꯍꯨꯟꯖꯤꯟ ꯄꯣꯂꯤꯇꯤꯛꯁꯅ ꯁꯨꯝ ꯇꯧꯕ꯫ ꯉꯔꯥꯡ ꯃꯣꯏ ꯑꯦꯁꯦꯝꯕ꯭ꯂꯤ ꯁꯦꯁꯟꯗ ꯍꯥꯏꯕꯗꯣ ꯄꯟꯗꯤ ꯄꯟꯅꯤꯡꯗꯕꯅꯦ, ꯑꯗꯨꯕꯨ ꯇꯥꯔꯦ ꯁꯣꯁꯤꯌꯦꯜ ꯃꯦꯗꯤꯌꯥꯗ, ꯍꯧꯖꯤꯛ ꯊꯤꯡꯕ ꯌꯥꯗꯦ꯫ NRCꯒꯤ ꯃꯇꯥꯡ ꯑꯩꯅ ꯀꯣꯔ ꯑꯦꯖꯦꯟꯗꯥꯅꯦꯅ ꯄꯨꯊꯣꯔꯛꯏ꯫ ꯑꯩꯈꯣꯏ CLPꯅ ꯐꯖꯅ ꯍꯥꯏꯔꯛꯄ ꯀꯥꯟꯗꯗꯤ NRCꯒ ꯃꯥꯟꯅꯕ, ꯃꯥꯟꯅꯕ, ꯃꯥꯟꯅꯕ ꯍꯥꯏ꯫ What is this? ꯃꯥꯟꯅꯕ ꯍꯥꯏꯕ ꯂꯣꯕꯨ ꯂꯩꯕ꯭ꯔꯣ? ꯂꯣꯗ ꯌꯥꯎꯗꯕ ꯄꯣꯠ ꯑꯃ ꯃꯥꯟꯅꯕ, ꯃꯥꯟꯅꯒꯨꯝ ꯇꯧꯕ, ꯃꯥꯟꯅꯒꯨꯝ ꯇꯧꯕ ꯍꯥꯏꯅ ꯑꯗꯨ ꯅꯨꯡꯉꯥꯏꯇꯦ꯫ ꯋꯤꯠ ꯗ꯭ꯌꯨ ꯔꯦꯁꯄꯦꯛ, ꯑꯩꯈꯣꯏ ꯌꯥꯝ ꯐꯖꯅ ꯁ꯭ꯇꯦꯠꯁꯤꯒꯤ Chief Minister, House of the Leader, ꯑꯩꯈꯣꯏ ꯏꯖꯠ ꯇꯧꯋꯦꯕ꯫ ꯑꯗꯨꯕꯨ ꯑꯩꯈꯣꯏꯅ ꯃꯌꯥꯝꯅꯅꯦ ꯌꯦꯡꯉꯛꯄ ꯃꯇꯝꯗ, ꯇꯥꯕ ꯃꯇꯝꯗ ꯑꯩꯈꯣꯏꯒꯤ, ꯀꯩ ꯍꯥꯏꯅꯤ, ꯁꯨꯝ ꯉꯔꯥꯡ ꯅꯍꯥꯟ ꯅꯣꯡ ꯆꯨꯏꯁꯤꯁꯨ ꯃꯃꯥꯡ ꯁꯔꯀꯥꯔꯅ ꯁꯣꯏꯔꯝꯕꯗꯩ ꯅꯣꯡ ꯆꯨꯕꯅꯤꯅ ꯇꯥꯏꯅꯔꯛꯀꯗ꯭ꯔꯥ ꯍꯥꯏꯅ ꯑꯩꯈꯣꯏ ꯈꯜꯂꯤꯌꯦ꯫ ꯑꯩꯈꯣꯏ ꯁꯨꯝ ꯈꯜꯂꯤ, ꯃꯃꯥꯡ ꯁꯔꯀꯥꯔꯅ ꯁꯣꯏꯕꯗꯒꯤꯅꯦ ꯑꯍꯤꯡꯗ ꯅꯣꯡ ꯆꯨꯒꯗꯕꯁꯦ ꯅꯨꯡꯊꯤꯟꯗ ꯅꯣꯡ ꯆꯨꯍꯜꯂꯛꯏꯕꯅꯦꯅ ꯍꯥꯏꯔꯛꯀꯗꯣꯏꯕ꯭ꯔꯥ ꯈꯪꯗꯦ꯫ ꯁꯨꯃꯥꯏꯅ ꯇꯧꯔꯣꯏꯁꯦꯕ꯫ ꯑꯩꯈꯣꯏꯅ ꯍꯥꯏꯕꯗꯤ ꯄꯣꯠ ꯑꯃ ꯂꯝꯗꯝꯁꯤꯃ ꯀꯟꯃꯤꯟꯅꯉꯥꯏ ꯍꯣꯠꯅꯕꯗ ꯁꯦꯛꯁꯟ ꯈꯨꯗꯤꯡꯃꯛꯀꯤ, ꯀꯝꯃꯨꯅꯤꯇꯤ ꯈꯨꯗꯤꯡꯃꯛꯀꯤ, ꯄꯣꯂꯤꯇꯤꯀꯦꯜ ꯄꯥꯔꯇꯤꯒꯤ ꯈꯦꯠꯅꯕꯗꯨ ꯍꯨꯟꯗꯣꯛꯑꯒ ꯇꯣꯉꯥꯟ ꯊꯝꯃꯒ CSOꯁꯤꯡꯒꯤ ꯃꯔꯛꯇꯁꯨ ꯇꯣꯉꯥꯟ ꯇꯣꯉꯥꯟꯕ ꯅ꯭ꯌꯨꯇ꯭ꯔꯦꯜ ꯑꯣꯏꯕ CSO ꯃꯌꯥꯝ ꯑꯃ ꯂꯩꯔꯝꯒꯅꯦꯕ꯫ ꯅ꯭ꯌꯨꯇ꯭ꯔꯦꯂꯤꯇꯤ ꯃꯦꯟꯇꯦꯟ ꯇꯧꯕ ꯉꯝꯖꯕ ꯁꯤꯚꯤꯜ ꯁꯣꯁꯥꯏꯇꯤꯒꯤ, ꯌꯨꯠꯁꯤꯡꯒꯤ, ꯃꯍꯤꯂꯥꯁꯤꯡꯒꯤ, ꯅꯨꯄꯤꯁꯤꯡꯒꯤ ꯂꯩꯔꯝꯒꯅꯦꯕ꯫ ꯄꯨꯟꯅ ꯑꯩꯈꯣꯏ ꯀꯩꯅꯣꯝꯃ ꯁꯖꯦꯁꯟ ꯀꯧꯕꯤꯌꯣꯕ꯫ ꯑꯗꯨꯗꯤ ꯅꯠꯇ꯭ꯔꯅ ꯍꯧꯖꯤꯛ ꯅꯨꯃꯤꯠ ꯇꯥꯡ 12 ꯐꯥꯎꯗ ꯁꯤꯇꯤꯡ ꯃꯥꯄꯟ ꯑꯣꯏꯔꯝꯒꯅꯤ ꯂꯩꯔꯝꯒꯗꯣꯏꯁꯦ꯫ ꯁꯤꯇꯤꯡ 9ꯁꯤ ꯆꯨꯝꯅꯒꯤ ꯕꯖꯦꯠꯀꯤ ꯄꯩꯁꯥ ꯀꯥꯏꯈ꯭ꯔꯦꯅ ꯇꯥꯃꯣꯅ ꯍꯥꯏꯔꯛꯄꯗ ꯌꯥꯝ ꯐꯖꯕ ꯑꯃ ꯂꯩ꯫ ꯏꯟꯇꯔꯅꯦꯜ ꯗꯤꯁꯄ꯭ꯂꯦꯁ ꯄꯥꯔꯁꯟꯁꯤꯡꯁꯤꯒꯤ ꯄ꯭ꯔꯤ ꯐꯦꯕ꯭ꯔꯤꯀꯦꯇꯦꯗ ꯍꯥꯎꯁ ꯁꯥꯕꯗ ꯆꯪꯈ꯭ꯔꯤꯕ ꯄꯩꯁꯥ, ꯃꯗꯨꯒꯤ ꯆꯥꯅꯕ ꯆꯨꯅꯕ ꯄꯩꯁꯥ ꯁꯥꯕꯤꯕ꯭ꯔꯥ, ꯅꯠꯇ꯭ꯔꯒꯅ ꯑꯗꯨꯝꯕ ꯏꯟꯃꯦꯠꯁꯤꯡ ꯑꯗꯨꯒꯤ, ꯑꯩꯈꯣꯏꯒꯤ, ꯀꯩꯅꯣ ꯍꯥꯏꯇꯥꯔꯦ, ꯔꯤꯂꯤꯐ ꯀꯦꯝꯞ ꯂꯩꯕꯁꯤꯡꯗꯨꯒꯤ ꯅꯣꯡꯃꯒꯤ ꯄꯤꯒꯗꯧꯕ ꯄꯩꯁꯥ, ꯃꯈꯣꯏꯒꯤ ꯋꯥꯟ ꯇꯥꯏꯝ ꯄꯤꯒꯗꯧꯕ ꯄꯩꯁꯥ ꯄꯤꯗꯕꯒꯤ ꯈꯣꯜꯂꯥꯎ ꯃꯌꯥꯝ ꯂꯥꯎꯔꯤꯕ꯫ ꯔꯤꯂꯤꯐ ꯀꯦꯝꯞꯇ ꯂꯩꯕꯗ ꯁꯨꯏꯁꯥꯏꯠ ꯇꯧꯔꯛꯑꯕ ꯅꯠꯇ꯭ꯔꯕ? ꯁꯤꯒꯤ ꯁꯤꯆꯨꯋꯦꯁꯟꯁꯤ ꯂꯩꯕ ꯀꯥꯟꯗꯗꯤ ꯑꯩꯈꯣꯏꯒꯤ CLPꯅ ꯍꯥꯏꯕꯗꯨꯗꯤ ꯔꯤꯂꯤꯐ ꯀꯦꯝꯞꯀꯤꯁꯦ ꯍꯥꯟꯅ ꯑꯃꯨꯛꯇꯪ ꯇꯪꯗꯨ ꯂꯩꯇꯥꯕ, ꯃꯈꯣꯏꯒꯤ ꯄꯣꯂꯤꯁꯤ ꯐꯖꯅ ꯌꯥꯊꯣꯛꯅꯉꯥꯏ ꯄꯣꯂꯤꯁꯤ ꯈꯟꯅꯁꯦ ꯍꯥꯏꯕꯁꯤ, ꯃꯁꯤꯗꯕꯨ ꯄꯣꯂꯤꯇꯤꯛꯁ ꯇꯧꯕꯤꯒꯅꯨ ꯍꯥꯏꯔꯒꯗꯤ ꯄꯣꯂꯤꯇꯤꯛꯁꯁꯤ ꯀꯅꯥꯅ ꯇꯧꯔꯤꯕꯅꯣ ꯍꯥꯏꯕꯗꯨ ꯚꯥꯞ ꯇꯥꯃꯤꯟꯅꯁꯦꯕ꯫ ꯀꯣ? ꯑꯗꯣ ꯑꯩ ꯑꯝꯇꯪꯒ ꯑꯩ ꯂꯣꯏꯁꯤꯟꯖꯔꯛꯀꯦ ꯇꯥꯏꯃꯤꯡꯁꯦ꯫ ꯇꯣꯄꯤꯛꯁꯤꯒꯤ ꯑꯣꯏꯅꯗꯤ ꯑꯩ ꯁꯦꯡꯅ ꯍꯥꯏꯖꯔꯕꯗ ꯄꯣꯂꯤꯇꯤꯀꯦꯜ ꯁꯣꯂꯨꯁꯟ ꯑꯣꯏꯒꯦꯔꯥ, ꯀꯔꯝꯕ ꯃꯑꯣꯡꯒꯤ ꯁꯣꯂꯨꯁꯟ ꯑꯣꯏꯒꯦꯔꯥ, ꯑꯩꯈꯣꯏꯒꯤ ꯄꯥꯔꯇꯤꯒꯤ ꯑꯣꯏꯅꯗꯤ ꯁꯥꯟꯇꯤ ꯑꯣꯏꯕ ꯑꯊꯨꯕ ꯑꯃ ꯄꯨꯔꯛꯄ, ꯇꯪꯗꯨ ꯂꯩꯇꯥꯕ, ꯆꯤꯡ ꯇꯝ ꯆꯠꯊꯣꯛ ꯆꯠꯁꯤꯟꯒꯤ ꯇ꯭ꯔꯥꯟꯁꯄꯔꯦꯟ, ꯍꯥꯟꯅ ꯃꯍꯧꯁꯥꯒꯨꯝ ꯆꯠꯊꯣꯛ ꯆꯠꯁꯤꯟ ꯌꯥꯕ, ꯑꯗꯨꯒ ꯔꯤꯂꯤꯐ ꯀꯦꯝꯞꯇ ꯂꯩꯕ ꯏꯆꯤꯟ ꯏꯅꯥꯎꯁꯤꯡ, ꯃꯔꯨꯞ ꯃꯄꯥꯡꯁꯤꯡ ꯃꯁꯥ ꯃꯁꯥꯒꯤ ꯃꯌꯨꯝꯗ ꯍꯜꯍꯟꯈꯤꯕ, ꯁꯤꯗ ꯄ꯭ꯔꯥꯏꯌꯣꯔꯤꯇꯤꯅꯤ ꯑꯩꯈꯣꯏ꯫ ꯃꯁꯤꯗ ꯑꯃꯅ ꯑꯃꯗ ꯄꯣꯂꯤꯇꯤꯛꯁ ꯇꯧꯕꯒꯤ ꯇꯥꯏꯁꯟꯅꯕꯗꯨ ꯄꯥꯝꯗꯦ꯫ ꯑꯗꯨꯒ ꯑꯩꯅ ꯂꯣꯏꯁꯤꯟꯖꯔꯛꯄꯗ ꯉꯁꯤꯒꯤ ꯃꯦꯗꯤꯌꯝꯁꯤꯗ ꯑꯄꯤꯜ ꯇꯧꯅꯤꯡꯕꯅ, ꯑꯩꯈꯣꯏ ꯂꯩꯃꯤꯟꯅꯔꯤꯕ ꯐꯨꯔꯨꯞꯆꯥ ꯃꯁꯦꯟꯁꯤꯒꯤ ꯃꯔꯛꯇ ꯗꯣꯜ ꯃꯥꯟꯅꯗꯦ ꯍꯥꯏꯕꯗ ꯑꯇꯣꯞꯄ ꯁꯛꯇꯤ ꯄꯥꯏꯕꯁꯤꯡꯒꯤ ꯃꯔꯨꯝꯗ ꯈꯨꯗꯣꯡꯆꯥꯕ ꯂꯧꯔꯒ ꯐꯦꯁꯕꯨꯛ IDꯗ ꯑꯔꯥꯟꯕ ꯑꯦꯀꯥꯎꯟ ꯄꯥꯏꯁꯤꯜꯂꯒ ꯃꯅꯤꯄꯨꯔꯒꯤ ꯃꯄꯥꯟꯗꯒ ꯊꯣꯛꯇꯕꯤꯗ ꯌꯥꯝꯅ ꯋꯥꯈꯜꯂꯣꯟꯗ ꯀꯟꯐꯥꯏꯟ ꯇꯧꯁꯤꯜꯂꯒ ꯀꯅꯥꯒꯨꯝꯕ ꯀꯝꯃꯨꯅꯤꯇꯤꯗ, ꯀꯅꯥꯒꯨꯝꯕ ꯙꯔꯃꯗ, ꯀꯅꯥꯒꯨꯝꯕ ꯐꯨꯔꯨꯞ ꯑꯃꯗ ꯗꯤꯁꯌꯨꯅꯤꯇꯤ ꯑꯣꯏꯔꯛꯄ ꯌꯥꯕ, ꯁꯥꯟꯇꯤ ꯀꯥꯏꯔꯛꯄ ꯌꯥꯕ, ꯑꯩꯈꯣꯏꯒꯤ ꯌꯨꯅꯤꯇꯤꯗ ꯆꯦꯂꯦꯟꯖ ꯇꯧꯔꯛꯄ ꯌꯥꯕ ꯑꯀꯥꯏꯕ ꯋꯥꯍꯩꯁꯦ ꯁꯨꯝ ꯍꯥꯏꯕꯒꯤ ꯆꯠꯅꯕꯤꯁꯦ ꯁꯣꯁꯤꯌꯦꯜ ꯃꯦꯗꯤꯌꯥꯗ ꯍꯧꯖꯤꯛꯁꯨ ꯂꯦꯞꯇꯅ ꯇꯧꯏ꯫ ꯃꯤꯑꯣꯏ ꯈꯔꯅ ꯊꯑꯣꯏꯅ ꯃꯗꯨ ꯇꯧꯕꯤꯒꯅꯨ꯫ ꯑꯣꯀꯦ, ꯑꯣꯖꯥ꯫ ꯃꯗꯨ ꯁꯨꯝ ꯇꯧꯔꯛꯄ ꯃꯇꯝꯗ ꯇꯨꯃꯤꯟꯅ ꯑꯇꯦꯕ ꯁꯟꯅ ꯋꯥꯏꯔꯗꯤ ꯃꯔꯨ ꯐꯪꯉꯦ꯫ ꯑꯗꯨꯅ ꯀꯅꯥꯒꯨꯝꯕ ꯁꯣꯛꯄꯅ ꯅꯪꯗꯤ ꯀꯔꯤ ꯑꯣꯏꯔꯤ, ꯅꯪꯒꯤ ꯑꯥꯏꯗꯦꯟꯇꯤꯇꯤ ꯀꯔꯤꯅꯣ, ꯅꯪꯒꯤ DNA test ꯇꯧꯁꯦꯅ ꯆꯦꯂꯦꯟꯖ ꯇꯧꯔꯗꯤ ꯃꯉꯣꯟꯗꯁꯨ ꯑꯃꯨꯛ ꯁꯣꯛꯀꯅꯤ꯫ ꯑꯗꯨꯅ ꯑꯩꯈꯣꯏ ꯂꯩꯃꯤꯟꯅꯔꯤꯕꯁꯤꯗ ꯅꯨꯡꯁꯤ ꯆꯥꯟꯅꯅ ꯂꯩꯃꯤꯟꯅꯁꯤ꯫ ꯑꯩꯈꯣꯏ ꯍꯧꯖꯤꯛ ꯂꯨꯔꯕ ꯇꯥꯟꯖꯥꯁꯤꯗ ꯅꯪꯅ ꯑꯗꯨꯏ ꯙꯔꯃꯅꯤ, ꯅꯪꯅ ꯑꯗꯨꯏ ꯖꯥꯇꯤꯅꯤ, ꯅꯪꯅ ꯑꯗꯨꯏ ꯗꯣꯜꯅꯤ ꯍꯥꯏꯕꯒꯤ ꯇꯥꯟꯖꯥ ꯅꯠꯇꯦꯕ꯫ ꯃꯅꯤꯄꯨꯔ ꯏꯟꯇꯦꯛꯁꯦ, ꯃꯅꯤꯄꯨꯔ ꯀꯥꯏꯍꯜꯂꯣꯏꯁꯤ ꯍꯥꯏꯕꯗ ꯋꯥꯈꯜ ꯊꯝꯃꯤꯟꯅꯔꯒ ꯑꯩꯈꯣꯏ ꯃꯁꯦꯟ ꯑꯃꯅ ꯁꯣꯏꯕ ꯑꯃꯅ ꯃꯦꯟꯈꯠꯃꯤꯟꯅꯁꯦꯕ꯫ ꯔꯥꯎꯟꯗ ꯑꯃꯨꯛ ꯂꯥꯛꯆꯒꯦ꯫ ꯑꯣꯖꯥꯅꯁꯨ ꯄꯨꯈꯠꯄꯤꯕ ꯑꯩꯈꯣꯏꯒꯤ ꯆꯨꯔꯥꯆꯥꯟꯄꯨꯔꯗ, ꯑꯗꯒꯤ ꯐꯔꯖꯣꯜꯗ, ꯇꯦꯡꯅꯧꯄꯜꯗ ꯆꯠꯈꯤꯕ ꯔꯦꯂꯤꯁꯤꯡꯁꯤꯗ ꯀꯔꯤꯒꯤ ꯑꯦꯛꯁꯟ ꯂꯧꯗꯦꯅ ꯍꯪꯒꯗꯧꯕꯅꯤ ꯍꯥꯏꯗꯨ, ꯑꯦꯛꯁꯟ ꯀꯔꯤꯒꯤ ꯂꯧꯗꯦꯅ ꯍꯥꯏꯕꯃꯛꯇꯤ ꯅꯠꯇꯕꯤꯗ, ꯑꯩꯈꯣꯏ ꯁꯨꯒꯅꯨ ACꯒꯤ MLA ꯀꯦ ꯔꯟꯖꯤꯠꯅ ꯍꯪꯕꯁꯤ, ꯑꯩꯈꯣꯏꯒꯤ ꯖꯨꯟ ꯀꯩꯅꯣꯗ ꯌꯨꯅꯤꯌꯟ ꯇꯦꯔꯤꯇꯣꯔꯤꯒꯤ ꯁꯥꯒꯠꯅꯕ ꯋꯥꯐꯝ ꯂꯥꯛꯄ, ꯑꯗꯒꯤꯗꯤ ꯖꯨꯟꯒꯤ 24ꯗ ꯐꯔꯖꯣꯜꯗ, ꯑꯗꯒꯤ ꯇꯦꯡꯅꯧꯄꯜꯗ, CCꯄꯨꯔꯗ, ꯀꯥꯡꯄꯣꯛꯄꯤꯗ ꯆꯠꯈꯤꯕ ꯔꯦꯂꯤꯗꯨ ꯂꯩꯉꯥꯛꯇꯒꯤ ꯄꯔꯃꯤꯁꯟ ꯂꯧꯈꯤꯕ꯭ꯔꯥ ꯍꯥꯏꯅꯗꯤ ꯍꯪꯈꯤꯕꯅꯦ꯫ ꯑꯗꯨꯒꯤ ꯄꯥꯎꯈꯨꯝ ꯑꯣꯏꯅ ꯂꯧꯈꯤꯗꯦ ꯑꯩꯈꯣꯏꯒꯤ ꯆꯤꯐ ꯃꯤꯅꯤꯁꯇꯔꯅ꯫ ꯑꯗꯨꯕꯨ ꯃꯤꯑꯣꯏꯕꯒꯤ freedom of speech and expression ꯌꯦꯡꯉꯀꯥꯟꯗ ꯇꯧꯕꯅꯤ, ꯑꯗꯨꯒ ꯔꯦꯂꯤꯗꯨꯅ ꯑꯀꯥꯏꯕ ꯄꯤꯈꯤꯗꯦ, ꯑꯗꯨꯕꯨ ꯍꯦꯟꯖꯤꯜꯂꯛꯂꯒꯗꯤ ꯌꯥꯔꯣꯏ ꯍꯥꯏꯕ ꯋꯥꯐꯝꯁꯤꯁꯨ ꯊꯝꯈꯤꯕꯒꯤ ꯋꯥꯐꯝꯗꯤ ꯑꯗꯨꯃꯥꯏꯅꯗꯤ ꯊꯝꯈꯤꯕꯅꯤ꯫ ꯑꯔꯣꯏꯕꯒꯤ ꯑꯣꯏꯅ ꯑꯣꯖꯥ ꯔꯕꯤꯗ, ꯑꯣꯖꯥ ꯇꯦꯟꯇꯛꯅ ꯑꯩꯈꯣꯏꯒꯤ ꯂꯣꯏꯁꯤꯜꯂꯛꯄ ꯑꯣꯏꯅ ꯍꯥꯏꯕ ꯇꯥꯔꯦ, ꯉꯁꯤꯒꯤ ꯑꯩꯈꯣꯏ coming back to the topic, ꯇꯣꯄꯤꯛꯁꯤꯗ ꯂꯥꯛꯑꯀꯥꯟꯗ ꯑꯩꯈꯣꯏ ꯑꯣꯖꯥꯅꯁꯨ ꯊꯝꯕꯤꯔꯤ, ꯑꯩꯈꯣꯏ AIR ꯂꯧꯊꯣꯛꯄꯒꯤ ꯁ꯭ꯇꯦꯞ ꯑꯃ ꯂꯥꯛꯄꯁꯤ ꯑꯩꯈꯣꯏꯒꯤ ꯄꯥꯔꯂꯤꯌꯥꯃꯦꯟꯇ ꯏꯟꯅꯔꯒꯤ ꯄ꯭ꯔꯣꯐꯦꯁꯔ ꯕꯤꯃꯣꯜ ꯑꯀꯣꯏꯖꯝꯅ ꯂꯥꯎꯈꯤꯕ ꯉꯥꯡꯈꯤꯕꯗꯨꯒꯤ ꯃꯍꯩ ꯍꯥꯏꯕ ꯇꯥꯔꯦ, ꯈꯔꯗꯤ ꯄꯥꯜꯂꯦ, ꯌꯧꯔꯦ ꯊꯤꯜꯂꯤꯕꯁꯦ, ꯑꯗꯨꯒ ꯑꯩꯈꯣꯏ ꯊꯕꯛ ꯑꯣꯏꯅ ꯇꯧꯕ ꯍꯧꯔꯛꯄꯒꯤ ꯃꯑꯣꯡ ꯈꯔꯗꯤ ꯎꯕ ꯐꯪꯕꯁꯦ ꯑꯩꯈꯣꯏ ꯁꯧꯒꯠꯁꯤ ꯍꯥꯏꯅ ꯍꯥꯏꯕ ꯁꯨꯃꯥꯏꯅꯁꯨ ꯊꯝꯕꯤ꯫ ꯂꯣꯏꯁꯤꯜꯂꯛꯄ ꯑꯣꯏꯅ ꯄꯨꯟꯅ ꯌꯦꯡꯀꯥꯟꯗ ꯑꯣꯚꯔꯑꯣꯜꯒꯤ ꯑꯣꯏꯅ ꯑꯩꯈꯣꯏꯒꯤ CMꯒꯤ ꯀꯃꯤꯠꯃꯦꯟꯁꯦ ꯃꯁꯤ ꯑꯩꯈꯣꯏꯅ ꯀꯗꯥꯏ ꯐꯥꯎꯕ ꯑꯣꯖꯥꯅ ꯊꯝꯕꯤꯔꯤ, ꯑꯩꯈꯣꯏ ꯄꯣꯖꯤꯇꯤꯞꯇ ꯑꯗꯨꯝ ꯍꯣꯞ ꯇꯧꯁꯤ, ꯃꯁꯤꯗꯒꯤ ꯁꯧꯒꯠꯃꯤꯟꯅꯁꯤ ꯍꯥꯏꯅ ꯍꯥꯏꯔꯤ꯫ ꯄꯨꯝꯅꯃꯛꯁꯤ ꯌꯦꯡꯀꯥꯟꯗ ꯑꯔꯣꯏꯕꯒꯤ ꯑꯣꯏꯅ ꯇꯦꯟꯇꯛꯅ ꯑꯣꯖꯥ ꯀꯃꯥꯏꯅ ꯊꯝꯕꯤꯅꯤꯡꯉꯤ? ꯃꯁꯤ ꯑꯁꯥꯝ ꯔꯥꯏꯐꯜ ꯕꯇꯥꯂꯤꯌꯟ ꯑꯅꯤ ꯂꯧꯊꯣꯛꯈꯤꯕꯁꯦ, ꯍꯣꯏ, ꯃꯈꯣꯏꯅ ꯁꯦꯟꯇꯔꯅ ꯀꯔꯤ ꯈꯜꯂꯒ ꯂꯧꯊꯣꯛꯏꯕꯅꯣ, ꯅꯠꯇ꯭ꯔꯒꯅ ꯑꯩꯈꯣꯏꯒꯤ ꯑꯁꯥꯝ ꯔꯥꯏꯐꯜꯁꯤ ꯃꯐꯝ ꯑꯃꯗ ꯆꯍꯤ 3ꯗꯒꯤ ꯍꯦꯟꯅ ꯊꯝꯅꯗꯦ ꯕꯇꯥꯂꯤꯌꯟꯁꯤꯡꯁꯦ꯫ ꯃꯈꯣꯏꯒꯤ ꯅꯣꯔꯃꯦꯜ ꯇ꯭ꯔꯥꯟꯁꯐꯥꯔꯁꯤ ꯍꯧꯖꯤꯛꯇꯤ ꯆꯍꯤ 2 2 ꯈꯛꯇ ꯑꯣꯏꯔꯦ ꯍꯥꯏ ꯁꯨꯔꯕꯂꯥ꯫ ꯍꯥꯟꯅꯗꯤ ꯆꯍꯤ 3 3ꯒꯨꯝꯕ ꯑꯣꯏꯔꯝꯕꯖꯥꯠꯅꯤ꯫ ꯑꯗꯨꯅ ꯆꯍꯤ 2 2ꯒꯤ ꯃꯇꯨꯡꯗ ꯇ꯭ꯔꯥꯟꯁꯐꯥꯔ ꯇꯧꯕ ꯕꯇꯥꯂꯤꯌꯟ ꯐꯨꯛꯑ ꯆꯠꯄꯁꯦ, ꯁꯤꯗꯤ ꯑꯩꯗꯤ ꯅꯣꯔꯃꯦꯜ ꯗ꯭ꯌꯨꯇꯤ ꯑꯣꯏꯔꯝꯒꯗ꯭ꯔꯥ ꯍꯥꯏꯅ ꯈꯜꯂꯦ꯫ ꯃꯅꯤꯄꯨꯔꯗꯒꯤ ꯑꯁꯥꯝ ꯔꯥꯏꯐꯜ ꯕꯇꯥꯂꯤꯌꯟ ꯇ꯭ꯔꯥꯟꯁꯐꯥꯔ ꯇꯧꯈꯤꯕ, 7 AR, 29 AR, ꯑꯗꯨ AR ꯃꯌꯥꯝ ꯑꯃ ꯇ꯭ꯔꯥꯟꯁꯐꯥꯔ ꯇꯧꯈꯤꯕ ꯕꯇꯥꯂꯤꯌꯟꯁꯦ, ꯃꯣꯏꯗꯤ ꯕꯇꯥꯂꯤꯌꯟꯁꯦ ꯄꯨꯟ ꯄꯨꯟꯅ ꯐꯨꯛꯑ ꯆꯠꯂꯦꯕꯀꯣ꯫ ꯀꯩꯒꯤ ꯃꯤ ꯑꯃꯅꯤ ꯍꯦꯟꯅ ꯇ꯭ꯔꯥꯟꯁꯐꯥꯔ ꯇꯧꯗꯦꯕ꯫ ꯑꯗꯨꯅ ꯕꯇꯥꯂꯤꯌꯟ ꯑꯅꯤ ꯀꯩꯅꯣ ꯇꯧꯈꯤꯕꯁꯤ, ꯇ꯭ꯔꯥꯟꯁꯐꯥꯔ ꯇꯧꯈꯤꯕꯁꯤ, ꯍꯥꯟꯅꯁꯨ ꯖꯝꯃꯨ ꯀꯥꯁꯃꯤꯔꯗ ꯇ꯭ꯔꯥꯟꯁꯐꯥꯔ ꯇꯧꯈꯤꯕ ꯃꯌꯥꯝ ꯂꯩ꯫ ꯑꯗꯨꯅ ꯃꯗꯨ, ꯑꯗꯣ ꯖꯝꯃꯨ ꯀꯥꯁꯃꯤꯔꯗ ꯍꯧꯖꯤꯛ ꯑꯃꯔꯅꯥꯊ ꯖꯇ꯭ꯔꯥꯒꯤ ꯀꯩꯒꯤ ꯍꯧꯖꯤꯛ ꯇꯧꯕꯗ ꯑꯁꯥꯝ ꯔꯥꯏꯐꯜꯁꯤꯡꯁꯤꯅ ꯍꯧꯖꯤꯛ ꯖꯇ꯭ꯔꯥꯒꯤꯗ ꯃꯈꯣꯏꯒꯤ ꯀꯩꯅꯣꯁꯤꯡꯒꯤ ꯒꯥꯔꯗ ꯇꯧꯕ ꯈꯣꯠꯄ ꯁꯤ ꯑꯁꯥꯝ ꯔꯥꯏꯐꯜ ꯁꯤꯖꯤꯟꯅꯩꯌꯦꯅ ꯍꯥꯏꯌꯦꯕꯀꯣ꯫ ꯑꯁꯤ ꯉꯔꯥꯡ ꯅꯍꯥꯟꯒꯤ, ꯉꯁꯤ ꯉꯔꯥꯡꯒꯤ ꯄꯥꯎ ꯇꯥꯕꯗꯅꯤ꯫ ꯑꯗꯨꯅ ꯖꯇ꯭ꯔꯥꯒꯤ ꯑꯗꯨꯝꯕꯒꯤꯗꯨꯗ ꯇꯥꯟꯖꯥ ꯆꯥꯟꯅꯅ ꯑꯩꯈꯣꯏꯒꯤ ꯃꯗꯨ ꯀꯣꯏꯟꯁꯤꯗꯦꯟꯠ ꯑꯣꯏꯔꯤꯕ꯭ꯔꯥ, ꯅꯠꯇ꯭ꯔꯒꯅ ꯇꯁꯦꯡꯅ ꯑꯃꯨꯛꯀꯤ ꯑꯁꯥꯝ ꯔꯥꯏꯐꯜꯁꯤ ꯂꯧꯊꯣꯛꯑꯒꯦ ꯂꯧꯊꯣꯛꯏꯕ꯭ꯔꯥ? ꯑꯗꯨ ꯑꯦꯅꯤꯋꯦ, ꯈꯣꯡꯐꯝ ꯈꯨꯗꯤꯡꯃꯛ ꯀꯩꯁꯨ ꯀꯥꯏꯗꯦ꯫ ꯑꯗꯣ ꯑꯁꯥꯝ ꯔꯥꯏꯐꯜ ꯕꯇꯥꯂꯤꯌꯟ ꯑꯅꯤ ꯂꯧꯊꯣꯛꯈ꯭ꯔꯒ ꯃꯅꯤꯄꯨꯔꯗ ꯂꯩꯕ ꯇꯪꯗꯨ ꯂꯩꯇꯥꯕꯁꯤ ꯇꯞ ꯇꯞꯅ ꯍꯟꯖꯤꯜꯂꯛꯀꯅꯤ ꯍꯥꯏꯕꯗꯣ, ꯂꯧꯊꯣꯛꯑꯒꯗꯤ ꯖꯔ ꯖꯔ ꯊꯨꯅ ꯂꯧꯊꯣꯛꯀꯗꯕ꯭ꯔꯥ? ꯃꯗꯨ ꯑꯩꯈꯣꯏ ꯊꯣꯏꯅ ꯀꯟꯁꯔꯟ ꯑꯣꯏꯔꯣꯏ꯫ ꯑꯩꯈꯣꯏꯒꯤ ꯍꯥꯏꯕꯕꯨ ꯑꯁꯥꯝ ꯔꯥꯏꯐꯜ ꯕꯇꯥꯂꯤꯌꯟ 100 ꯂꯧꯊꯣꯛꯀꯦꯔꯥ, 200 ꯂꯧꯊꯣꯛꯀꯦꯔꯥ, CRPF battalion 10 ꯈꯪ ꯊꯝꯒꯦꯔꯥ, ꯄꯣꯂꯤꯁꯤ ꯑꯃ ꯄꯨꯔꯛꯑꯒ ꯊꯨꯅ ꯂꯣꯏꯁꯤꯟꯕꯤꯌꯨ ꯍꯥꯏꯕꯗꯨ, ꯁꯥꯟꯇꯤ ꯍꯟꯖꯤꯟꯍꯟꯕꯤꯌꯨ꯫ ꯑꯗꯨꯒ ꯑꯩꯈꯣꯏꯒꯤ ꯉꯔꯥꯡ ꯑꯣꯅꯔꯦꯕꯜ MLA ꯁꯥꯔ ꯔꯟꯖꯤꯠꯅꯁꯨ ꯑꯗꯨꯝ ꯉꯁꯥꯏꯒꯤ ꯍꯥꯏꯕꯤꯗꯨꯅꯤ, ꯑꯦꯡꯀꯔꯅ ꯐꯖꯅ ꯊꯝꯈ꯭ꯔꯦꯗꯅ, ꯆꯤꯡꯗ ꯔꯦꯂꯤ ꯆꯠꯈꯤꯕ ꯃꯇꯝꯗ ꯄꯥꯔꯃꯤꯁꯟ ꯂꯧꯕ꯭ꯔꯥ ꯍꯥꯏꯕꯗ ꯆꯤꯐ ꯃꯤꯅꯤꯁꯇꯔꯅ ꯐ꯭ꯔꯤꯗꯝ ꯑꯣꯐ ꯁ꯭ꯄꯤꯆꯇꯨ ꯐꯖꯅ ꯑꯩꯈꯣꯏꯒꯤ ꯏꯟꯖꯣꯏ ꯇꯧꯍꯜꯂꯦꯕ꯫ ꯑꯗꯣ ꯉꯁꯤꯒꯤ ꯑꯀꯥꯝꯄꯥꯠꯀꯤꯁꯤꯗꯗꯤ ꯐ꯭ꯔꯤꯗꯝ ꯑꯣꯐ ꯁ꯭ꯄꯤꯆꯁꯤ ꯀꯗꯥꯏꯗ ꯂꯩꯈ꯭ꯔꯦ? ꯑꯁ꯭ꯋꯥꯏꯗꯗꯤ ꯇꯤꯌꯥꯔ ꯒ꯭ꯌꯥꯁꯅ ꯃꯆꯤꯟ ꯃꯦꯟꯈ꯭ꯔꯕꯕ? ꯃꯁꯤꯁꯨ ꯌꯥꯝ ꯅꯨꯡꯉꯥꯏꯇꯦ꯫ ꯑꯗꯨꯅ ꯌꯦꯡꯉꯒꯗꯤ ꯆꯤꯡ ꯇꯝ ꯂꯣꯏꯅꯃꯛ ꯑꯅꯤꯃꯛꯇ ꯌꯦꯡꯉꯒ ꯂꯣꯁꯦ ꯑꯅꯤꯃꯛꯇ ꯑꯦꯄ꯭ꯂꯥꯏ ꯇꯧꯍꯟꯅꯤꯡꯉꯦꯕ꯫ ꯑꯩꯈꯣꯏꯒꯤ ꯇꯝꯗ ꯊꯧꯅꯥ ꯐꯔꯤꯕ ꯑꯩꯈꯣꯏꯒꯤ ꯅꯨꯡꯁꯤꯖꯔꯕ ꯏꯔꯝꯗꯝꯒꯤ ꯁꯤꯄꯥꯏꯁꯤꯡꯁꯤ, ꯄꯨꯂꯤꯁꯁꯤꯡꯁꯤ, ꯃꯈꯣꯏ ꯃꯈꯣꯏꯅꯁꯨ ꯈꯔ, ꯍꯣꯏ, ꯃꯣꯏꯕꯨꯗꯤ ꯍꯥꯌꯔ ꯑꯣꯊꯣꯔꯤꯇꯤꯒꯤ ꯀꯃꯥꯟꯅꯤꯅ ꯍꯥꯏꯅ ꯏꯜꯂꯝꯒꯅꯤ꯫ ꯇꯧꯕꯇꯕꯨ ꯑꯣꯊꯣꯔꯤꯇꯤꯒꯤ ꯀꯃꯥꯟ ꯈꯨꯗꯤꯡꯃꯛꯁꯦ ꯀꯔꯤꯒꯨꯝꯕ ꯇꯥꯟꯖꯥꯗ ꯑꯩꯈꯣꯏꯒꯤ ꯃꯤꯑꯣꯏꯕꯒꯤ ꯂꯥꯏꯐ ꯚꯦꯂꯨ, ꯂꯥꯏꯐ ꯄ꯭ꯔꯣꯇꯦꯛꯁꯟꯗ ꯀꯥꯏꯔꯛꯀꯗꯧꯕ, ꯑꯗꯨꯒ ꯍ꯭ꯌꯨꯃꯦꯟ ꯔꯥꯏꯠꯁ ꯚꯥꯏꯑꯣꯂꯦꯠ ꯇꯧꯔꯛꯀꯗꯕ ꯑꯣꯏꯕ ꯇꯥꯔꯒꯗꯤ, ꯍꯥꯌꯔ ꯑꯣꯊꯣꯔꯤꯇꯤ ꯀꯃꯥꯟꯁꯦ ꯇꯉꯥꯏ ꯐꯗꯅ ꯅꯥꯟꯊꯣꯛꯄ ꯌꯥꯕ ꯇꯥꯟꯖꯥꯁꯨ ꯂꯩꯔꯝꯒꯅꯤ꯫ ꯃꯔꯝꯗꯤ ꯃꯤ ꯍꯥꯠꯂꯣ ꯍꯥꯏꯔꯦꯅ ꯍꯥꯌꯔ ꯑꯣꯊꯣꯔꯤꯇꯤ ꯑꯃꯅ ꯍꯥꯏꯔꯦꯅ, ꯑꯩꯒꯤ ꯑꯣꯐꯤꯁꯥꯔ, ꯍꯥꯌꯔ ꯑꯣꯐꯤꯁꯥꯔ ꯑꯃꯅ ꯍꯥꯏꯔꯒ ꯍꯥꯠꯄ ꯌꯥꯗꯦꯕ꯫ ꯃꯗꯨꯗꯤ ꯂꯣꯅ ꯄꯥꯔꯃꯤꯁꯤꯕꯜ ꯑꯣꯏꯗꯦꯕ ꯀꯣ꯫ ꯑꯗꯨꯅ ꯁꯤꯒꯨꯝꯕꯁꯤ ꯂꯩꯕꯅꯤꯅ ꯑꯩꯈꯣꯏ ꯈꯤꯇꯪ ꯀꯥꯏꯍꯟꯖꯅꯤꯡꯗꯦ꯫ ꯑꯗꯨꯒ ꯍꯧꯖꯤꯛ ꯂꯩꯔꯤꯕ ꯄꯣꯠꯁꯤꯗ ꯑꯩꯈꯣꯏꯒꯤ ꯄꯥꯝꯃꯤꯕꯁꯤ ꯑꯗꯨꯝ ꯃꯇꯝ ꯂꯦꯟꯕ ꯂꯦꯟꯕ ꯑꯣꯏꯅ ꯇꯧꯕꯗꯤ ꯇꯧꯍꯟꯅꯤꯡꯗꯦ꯫ ꯑꯩꯈꯣꯏꯒꯤ ꯌꯥꯝ ꯅꯨꯡꯁꯤ ꯑꯣꯅꯔꯦꯕꯜ ꯆꯤꯐ ꯃꯤꯅꯤꯁꯇꯔ, ꯑꯩꯈꯣꯏꯒꯤ ꯀꯣꯡꯒ꯭ꯔꯦꯁꯀ ꯃꯇꯝ ꯁꯥꯡꯅ ꯂꯣꯏꯅꯖꯔꯛꯑꯝꯕ, ꯑꯩꯈꯣꯏꯒꯤ ꯑꯗꯨꯒꯨꯝꯕ ꯊꯧꯅꯥ ꯐꯕ ꯂꯤꯗꯔ ꯑꯃꯅꯤ꯫ ꯃꯍꯥꯛꯀꯨꯝꯕ ꯊꯧꯅꯥ ꯐꯕ ꯂꯤꯗꯔ ꯑꯃꯅ ꯉꯁꯤ ꯃꯅꯤꯄꯨꯔꯒꯤ ꯗꯣꯜ ꯃꯥꯟꯅꯖꯗ꯭ꯔꯒꯁꯨ ꯃꯅꯤꯄꯨꯔꯒꯤ ꯆꯤꯐ ꯃꯤꯅꯤꯁꯇꯔ ꯑꯣꯏꯔꯤꯕꯁꯦ ꯑꯩꯈꯣꯏ ꯄꯨꯝꯅꯃꯛꯀꯤ ꯍꯔꯥꯎꯔꯤꯅꯦꯕ꯫ ꯑꯗꯨꯕꯨ ꯍꯟꯗꯛꯀꯤ ꯁꯥꯡꯂꯕ ꯑꯦꯁꯦꯝꯕ꯭ꯂꯤꯁꯦ ꯁꯤ ꯌꯥꯝꯅ ꯄꯨꯛꯅꯤꯡ ꯅꯨꯡꯁꯤꯕ ꯑꯦꯁꯦꯝꯕ꯭ꯂꯤ ꯑꯃ ꯑꯣꯏꯐꯝꯁꯨ ꯊꯣꯛꯏ ꯍꯥꯏꯅ ꯈꯜꯂꯤ꯫ ꯃꯍꯥꯛꯅꯁꯨ ꯐꯥꯎꯔꯝꯒꯅꯤ, ꯃꯔꯝꯗꯤ ꯃꯃꯥꯡꯗ ꯑꯩꯈꯣꯏꯒꯤ ꯃꯃꯥꯡꯒꯤ ꯑꯦꯁꯦꯝꯕ꯭ꯂꯤꯗ ꯁꯨꯞꯅꯒꯤ ꯃꯤꯅꯤꯠ 11ꯗ ꯂꯣꯏꯁꯤꯟꯈꯤ ꯍꯥꯏꯅ ꯋꯥꯔꯜꯒꯤ ꯒꯤꯅꯤꯁ ꯔꯦꯀꯣꯔꯠꯇ ꯆꯟꯒꯗꯕ ꯍꯤꯁꯇ꯭ꯔꯤ ꯁꯦꯝꯈ꯭ꯔꯤꯕꯅꯤ꯫ ꯑꯗꯨꯕꯨ ꯍꯟꯗꯛꯇꯤ ꯁꯤꯇꯤꯡ ꯃꯥꯄꯟꯗꯒꯤ ꯇꯥꯗꯅ ꯂꯩꯒꯗꯧꯔꯕ ꯅꯨꯃꯤꯠ ꯇꯥꯡ 12 ꯐꯥꯎ ꯂꯩꯒꯗꯣꯏꯁꯤ ꯌꯥꯝꯅ ꯃꯇꯤꯛ ꯆꯥꯅ ꯃꯇꯝ ꯐꯪꯉꯕꯅꯤꯅ, ꯑꯣꯅꯔꯦꯕꯜ ꯆꯤꯐ ꯃꯤꯅꯤꯁꯇꯔꯒꯤ ꯂꯨꯆꯤꯡ ꯃꯈꯥꯗ ꯌꯥꯝꯅ ꯐꯖ ꯐꯖꯕ, ꯑꯗꯨꯒ ꯃꯅꯤꯄꯨꯔ ꯄ꯭ꯔꯖꯥ ꯄꯨꯝꯅꯃꯛꯀꯤ ꯋꯦꯜꯐꯤꯌꯥꯔ ꯑꯣꯏꯒꯗꯕ ꯐꯖꯅ ꯋꯥꯔꯦꯞ ꯂꯧꯕꯤꯌꯨ꯫ ꯑꯗꯨꯒ ꯃꯅꯤꯄꯨꯔꯒꯤ ꯍꯧꯖꯤꯛ ꯅꯦꯅꯥ ꯇꯥꯗ꯭ꯔꯕ ꯃꯇꯝꯁꯤꯗ ꯀꯝꯃꯨꯅꯦꯜ ꯑꯣꯏꯕ ꯋꯥꯍꯩ, ꯀꯝꯃꯨꯅꯦꯜ ꯍꯦꯇ꯭ꯔꯦꯠ ꯑꯣꯏꯕ ꯀꯅꯥ ꯀꯅꯥꯒꯨꯝꯕꯅ ꯁꯣꯁꯤꯌꯦꯜ ꯃꯦꯗꯤꯌꯥꯗ ꯇꯧꯔꯛꯄꯁꯦ, ꯑꯩꯒꯤ ꯗꯣꯜꯒꯤ ꯅꯠꯇ꯭ꯔꯒꯅ ꯄꯋꯥꯔ ꯄꯥꯏꯕꯁꯤꯡꯒꯤ ꯏꯆꯥ ꯏꯅꯥꯎꯁꯤꯡꯅꯤ ꯍꯥꯏꯅ ꯀꯟꯈꯠꯂꯝꯒꯅꯤ ꯍꯥꯏꯕꯗꯤ ꯅꯠꯇꯦ, ꯑꯗꯨꯕꯨ ꯅꯈꯣꯏꯒꯤ ꯃꯔꯨꯝꯗ ꯌꯥꯝꯅ ꯊꯧꯅꯥ ꯐꯅ ꯀꯝꯃꯨꯅꯦꯜ ꯂꯥꯏꯟꯗ ꯂꯥꯛꯄ ꯏꯔꯛꯄ ꯌꯥꯎꯕꯗꯤ, ꯁꯥꯏꯕꯔ ꯀ꯭ꯔꯥꯏꯝꯒꯨꯝꯕ ꯂꯩꯕ, ꯄꯨꯂꯤꯁ ꯁ꯭ꯇꯦꯁꯟ ꯂꯩꯕꯁꯤ ꯃꯊꯧꯅꯥ ꯃꯈꯣꯏꯗ ꯐ꯭ꯔꯤ ꯍꯦꯟ ꯃꯊꯧꯅꯥ ꯈꯔ ꯄꯤꯔꯒ ꯃꯈꯣꯏꯅ ꯂꯣꯒꯤ ꯑꯣꯏꯕ ꯊꯕꯛ ꯈꯔ ꯇꯧꯍꯟꯅꯤꯡꯉꯤ꯫ ꯑꯗꯨ ꯅꯠꯇꯕ ꯇꯥꯔꯒꯗꯤ ꯑꯩꯈꯣꯏꯒꯤ ꯅꯨꯡꯁꯤꯅꯕ ꯃꯔꯤꯗ ꯑꯩꯈꯣꯏ ꯍꯧꯖꯤꯛ ꯃꯅꯤꯄꯨꯔ ꯀꯥꯏꯗꯅꯉꯥꯏꯕꯨ ꯍꯣꯠꯅꯒꯗ꯭ꯔꯥ, ꯑꯩꯈꯣꯏ ꯂꯩꯃꯤꯟꯅꯔꯤꯕ ꯐꯨꯔꯨꯞꯆꯥ ꯃꯁꯦꯟꯗ ꯑꯩꯈꯣꯏꯒꯤ ꯂꯩꯇꯨꯝ ꯍꯨꯟꯖꯟꯅꯕꯩꯕꯨ ꯍꯣꯠꯅꯒꯗ꯭ꯔꯥ, ꯃꯁꯤ ꯑꯩꯈꯣꯏ ꯆꯨꯝꯅ ꯆꯦꯛ ꯕꯦꯂꯦꯟꯁ ꯇꯧꯃꯤꯟꯅꯁꯤ꯫ ꯑꯗꯨꯒ ꯂꯝꯗꯝꯁꯦ ꯇꯪꯗꯨ ꯂꯩꯇꯥꯕ, ꯁꯥꯟꯇꯤ ꯂꯩꯕ ꯂꯝꯗꯝ ꯑꯃ ꯑꯣꯏꯍꯟꯅꯕ ꯍꯣꯠꯅꯕꯗ ꯑꯩꯈꯣꯏ ꯈꯨꯗꯤꯡꯃꯛ ꯁꯄꯣꯔꯠ ꯇꯧꯃꯤꯟꯅꯁꯤ ꯍꯥꯏꯕ ꯋꯥꯐꯝꯁꯤ ꯊꯝꯖꯒꯦ꯫ ꯌꯥꯝ ꯅꯨꯡꯉꯥꯏꯖꯩ꯫